ꯉꯁꯤꯁꯨ ꯃꯅꯤꯄꯨꯔꯤ ꯍꯣꯔꯔ ꯁ꯭ꯇꯣꯔꯤ ꯑꯃ ꯄꯨꯗꯨꯅ ꯂꯥꯛꯆꯔꯤ, ꯃꯥꯏꯕꯤ ꯁꯛꯇꯤ꯫ ꯋꯥꯔꯤ ꯑꯁꯤ ꯍꯤꯡꯂꯤꯕ ꯅꯠꯇ꯭ꯔꯒꯅ ꯁꯤꯈ꯭ꯔꯕ ꯀꯅꯥ ꯑꯃꯠꯇꯒ ꯃꯔꯤ ꯂꯩꯅꯖꯗꯦ꯫ ꯑꯏꯕꯒꯤ ꯋꯥꯈꯜꯅ ꯁꯥꯒꯠꯆꯗꯨꯅ ꯏꯖꯕ ꯋꯥꯔꯤ ꯑꯃꯈꯛꯅꯤ꯫ ꯋꯥꯔꯤ ꯑꯁꯤꯗ ꯌꯥꯎꯔꯤꯕ ꯂꯣꯟ ꯑꯃꯗꯤ ꯃꯈꯜ ꯃꯈꯥ ꯀꯌꯥ ꯑꯁꯤ ꯐꯤꯛꯁꯟ ꯉꯥꯛꯇꯅꯤ ꯍꯥꯏꯖꯔꯤ꯫ ꯔꯥꯏꯇꯔ ꯕꯥꯏ ꯄ꯭ꯔꯤꯇꯝ ꯊꯥꯡꯖꯝ, ꯀꯣ-ꯔꯥꯏꯇꯔ ꯕꯥꯏ ꯎꯃꯔꯁꯟ ꯁꯒꯣꯜꯁꯦꯝ꯫ ꯃꯥꯏꯕꯤ ꯁꯛꯇꯤ꯫ ꯌꯥꯝꯅ ꯏꯪꯅ ꯆꯤꯛꯅ ꯄꯥꯟꯕ ꯈꯨꯜ ꯑꯃ ꯂꯩꯔꯝꯃꯤ꯫ ꯑꯗꯨꯗ ꯑꯃꯥꯏꯕꯤ ꯀꯨꯟꯗꯥꯂꯤ ꯀꯧꯕꯤ ꯑꯃ ꯂꯩꯔꯝꯃꯤ꯫ ꯃꯍꯥꯛꯀꯤ ꯃꯇꯤꯛ ꯃꯌꯥꯏ ꯌꯥꯝꯅ ꯀꯜꯂꯤ꯫ ꯁꯤꯈ꯭ꯔꯕ ꯃꯤ ꯑꯃꯕꯨ ꯍꯦꯛꯇ ꯍꯤꯡꯍꯟꯕ ꯉꯝꯃꯤ꯫ ꯑꯗꯨꯒ ꯍꯦꯂꯣꯏꯅ ꯆꯦꯟꯈ꯭ꯔꯕ ꯃꯤ ꯑꯃꯕꯨ ꯇꯔꯦꯡ ꯂꯩꯕꯤ ꯇꯧꯗꯨꯅ ꯀꯧꯕꯁꯨ ꯉꯝꯃꯤ꯫ ꯑꯗꯨꯕꯨ ꯅꯣꯡꯃꯗꯤ ꯈꯨꯟꯖꯥ ꯃꯌꯥꯝ ꯂꯥꯛꯇꯨꯅ ꯑꯃꯥꯏꯕꯤ ꯀꯨꯟꯗꯥꯂꯤꯗ ꯍꯥꯏꯔꯝꯃꯤ꯫ ꯃꯣꯏ ꯃꯌꯥꯝꯒꯤ ꯃꯅꯨꯡꯗꯩ ꯑꯃꯅ ꯍꯥꯏꯔꯛꯑꯝꯃꯤ꯫ ꯇꯣꯝꯕꯅ, "ꯏꯃꯥ ꯑꯃꯥꯏꯕꯤꯅ ꯍꯟꯗꯛꯇꯤ ꯂꯥꯏ ꯍꯔꯥꯎꯕꯁꯤ ꯇꯧꯕꯤꯌꯨ꯫" ꯀꯨꯟꯗꯥꯂꯩꯅ, "ꯃꯌꯥꯝ, ꯑꯩ ꯃꯗꯨ ꯇꯧꯕ ꯉꯝꯖꯔꯣꯏ, ꯑꯩꯕꯨ ꯋꯥꯔꯧꯕꯤꯅꯨ꯫" ꯂꯩꯃꯅ, "ꯏꯃꯥ ꯃꯥꯏꯕꯤꯅ ꯇꯧꯕꯤꯗꯅ ꯀꯅꯥ ꯂꯥꯛꯇꯨꯅ ꯇꯧꯕꯤꯅꯤ?" ꯀꯨꯟꯗꯥꯂꯩ ꯉꯥꯛꯇꯪ ꯈꯜꯂꯒ ꯃꯌꯥꯝꯅ ꯍꯥꯏꯕꯗꯨ ꯌꯥꯔꯛꯂꯝꯃꯤ꯫ ꯇꯣꯝꯕꯅ, "ꯌꯥꯝꯅ ꯅꯨꯡꯉꯥꯏꯖꯔꯦ ꯑꯗꯨꯗꯤ ꯏꯃꯥ ꯃꯥꯏꯕꯤ꯫" ꯃꯥꯏꯕꯤ ꯑꯗꯨꯒꯤ ꯑꯔꯣꯜ ꯑꯊꯣꯛ ꯈꯨꯟꯖꯥ ꯃꯌꯥꯝꯗꯨꯅ ꯈꯪꯂꯝꯗꯦ꯫ ꯃꯊꯪꯒꯤ ꯅꯨꯃꯤꯠꯅꯤ꯫ ꯅꯨꯄꯥ ꯑꯃ ꯂꯥꯛꯇꯨꯅ ꯂꯥꯏ ꯂꯧꯈꯠꯅꯕꯒꯤ ꯀꯧꯕ ꯂꯥꯛꯂꯝꯃꯤ꯫ ꯇꯣꯝꯕꯅ, "ꯏꯃꯥ ꯑꯃꯥꯏꯕꯤ ꯂꯩꯕꯤꯕ꯭ꯔꯣ?" ꯀꯨꯟꯗꯥꯂꯩ ꯇꯥꯔꯗꯨꯅ, "ꯏꯕꯨꯡꯉꯣ, ꯅꯪ ꯂꯥꯛꯂꯕ꯭ꯔꯥ?" ꯇꯣꯝꯕꯅ, "ꯍꯣꯏ ꯏꯃꯥ, ꯅꯆꯥ ꯂꯥꯛꯆꯔꯦ꯫" ꯀꯨꯟꯗꯥꯂꯩꯅ, "ꯑꯗꯨꯗꯤ ꯉꯥꯛꯇꯪ ꯂꯩꯔꯝꯃꯨ꯫" ꯑꯁꯤ ꯍꯥꯏꯔꯝꯗꯨꯅ ꯑꯃꯥꯏꯕꯤ ꯀꯨꯟꯗꯥꯂꯩ ꯏꯃꯨꯡꯗ ꯆꯪꯈꯤꯔꯝꯃꯤ꯫ ꯀꯨꯟꯗꯥꯂꯩ ꯂꯣꯏꯁꯤꯟꯕ ꯂꯣꯏꯔꯗꯨꯅ ꯊꯣꯛꯂꯛꯂꯝꯃꯤ꯫ ꯑꯗꯨꯒ ꯀꯨꯟꯗꯥꯂꯩꯅ ꯁꯨꯝ ꯍꯥꯏꯔꯛꯏ, "ꯏꯕꯨꯡꯉꯣ, ꯆꯠꯂꯁꯤꯔ ꯑꯗꯨꯗꯤ?" ꯇꯣꯝꯕꯅ, "ꯍꯣꯏ ꯏꯃꯥ꯫" ꯑꯁꯨꯝꯅ ꯃꯈꯣꯏ ꯑꯅꯤꯁꯨ ꯂꯥꯏꯐꯨꯡꯗ ꯂꯥꯛꯑꯝꯃꯤ꯫ ꯂꯥꯏ ꯂꯧꯈꯠꯅꯕ ꯇꯧꯔꯝꯃꯤ꯫ ꯂꯥꯏ ꯂꯧꯈꯠꯄ ꯂꯣꯏꯔꯗꯨꯅ ꯀꯨꯟꯗꯥꯂꯩ ꯌꯨꯝꯗ ꯍꯜꯂꯛꯂꯝꯃꯤ꯫ ꯅꯨꯃꯤꯗꯥꯡꯒꯤ ꯃꯇꯝ ꯑꯣꯏꯔꯛꯂꯝꯃꯤ꯫ ꯑꯃꯥꯏꯕꯤ ꯀꯨꯟꯗꯥꯂꯩ ꯂꯥꯏꯁꯨ ꯁꯥꯟꯅꯔꯝꯃꯤ꯫ ꯈꯨꯟꯖꯥ ꯃꯌꯥꯝꯅ ꯈꯪꯗꯕꯅ ꯃꯥꯕꯨ ꯂꯥꯏ ꯍꯔꯥꯎꯕꯒꯤ ꯍꯥꯏꯔꯨꯕꯅꯤ꯫ ꯀꯨꯟꯗꯥꯂꯩ ꯃꯥꯒꯤ ꯂꯥꯏ ꯁꯥꯟꯅꯐꯝ ꯑꯁꯣꯝꯗ ꯆꯪꯂꯛꯂꯝꯃꯤ, ꯑꯗꯨꯒ ꯂꯥꯏ ꯁꯥꯟꯅꯕ ꯍꯧꯔꯛꯂꯝꯃꯤ꯫ ꯊꯥꯅ ꯐꯤꯉꯧ ꯁꯥꯅ ꯉꯥꯜꯂꯝꯕꯗꯨ ꯄꯨꯝꯃꯝ ꯃꯝꯈꯤꯔꯝꯃꯤ꯫ ꯁꯔꯣꯏ ꯉꯥꯔꯣꯏ ꯀꯌꯥꯗꯨ ꯑꯃꯥꯏꯕꯤꯒꯤ ꯃꯅꯥꯛꯇ ꯂꯥꯛꯂꯝꯃꯤ꯫ ꯑꯃꯥꯏꯕꯤ ꯁꯔꯣꯏ ꯉꯥꯔꯣꯏ ꯑꯗꯨ ꯎꯕꯗ ꯅꯣꯛꯐꯦꯠ ꯇꯧꯔꯤ꯫ ꯁꯔꯣꯏ ꯉꯥꯔꯣꯏ ꯃꯈꯣꯏꯒꯤ ꯋꯥꯔꯤ ꯁꯥꯟꯅꯕ ꯍꯧꯔꯛꯂꯝꯃꯤ꯫ ꯀꯨꯟꯗꯥꯂꯩꯅ, "ꯅꯈꯣꯏ ꯑꯩꯅ ꯍꯥꯏꯕ ꯏꯟꯒꯗꯕꯅꯤ, ꯑꯩꯅ ꯅꯈꯣꯏꯒꯤ ꯆꯤꯟꯖꯥꯛ ꯄꯤꯒꯅꯤ ꯅꯨꯡꯇꯤꯒꯤ꯫" ꯁꯥꯔꯣꯏ ꯉꯥꯔꯣꯏꯁꯤꯡꯅ, "ꯑꯗꯨꯗꯤ ꯑꯩꯈꯣꯏꯒꯤ ꯂꯩꯐꯝ ꯄꯤꯕꯤꯌꯨ, ꯑꯩꯈꯣꯏ ꯂꯩꯐꯝ ꯂꯩꯇꯕꯅ ꯑꯩꯈꯣꯏ ꯀꯣꯏꯄꯥꯏ ꯄꯥꯏꯔꯒ ꯂꯩꯔꯅꯤ꯫" ꯀꯨꯟꯗꯥꯂꯩ ꯅꯣꯛꯐꯦꯠ ꯇꯧꯅ, "ꯑꯗꯨꯗꯤ ꯆꯠꯂꯨ, ꯑꯁꯤꯗꯒꯤ ꯆꯠꯂꯒ ꯈꯣꯡꯅꯥꯡ ꯑꯃ ꯍꯧꯕꯅꯤ, ꯑꯗꯨꯗ ꯅꯈꯣꯏꯒꯤ ꯆꯥꯛꯇꯥꯐꯝ ꯑꯣꯏꯔꯨꯔꯣ꯫" ꯑꯁꯨꯝꯅ ꯍꯥꯏꯅꯔꯕ ꯇꯨꯡꯗ ꯑꯃꯥꯏꯕꯤ ꯀꯨꯟꯗꯥꯂꯩ ꯂꯥꯏ ꯁꯥꯟꯅꯕ ꯂꯣꯏꯔꯝꯃꯤ꯫ ꯑꯃꯥꯏꯕꯤ ꯀꯨꯟꯗꯥꯂꯩꯁꯨ ꯃꯥꯒꯤ ꯂꯥꯏ ꯁꯥꯟꯅꯐꯝꯗꯒꯤ ꯊꯣꯛꯂꯛꯂꯝꯃꯤ, ꯑꯗꯨꯒ ꯏꯃꯨꯡꯗ ꯆꯪꯗꯨꯅ ꯄꯣꯊꯥꯔꯝꯃꯤ꯫ ꯃꯊꯪꯒꯤ ꯅꯨꯃꯤꯠꯅꯤ꯫ ꯂꯥꯏ ꯍꯔꯥꯎꯕ ꯆꯠꯅꯕ ꯑꯃꯥꯏꯕꯤ ꯀꯨꯟꯗꯥꯂꯩ ꯂꯣꯏꯁꯤꯜꯂꯝꯃꯤ꯫ ꯂꯥꯏ ꯍꯔꯥꯎꯕ ꯂꯣꯏꯕꯒ ꯑꯃꯨꯛ ꯂꯥꯏ ꯁꯥꯟꯅꯅꯕ ꯅꯨꯡꯇꯤꯒꯤ ꯇꯧꯔꯝꯃꯤ ꯑꯃꯥꯏꯕꯤ ꯀꯨꯟꯗꯥꯂꯩꯅ꯫ ꯃꯇꯝꯒꯤ ꯃꯇꯨꯡ ꯏꯟꯅ ꯑꯃꯥꯏꯕꯤ ꯀꯨꯟꯗꯥꯂꯩ ꯃꯁꯥ ꯌꯥꯝꯅ ꯀꯟꯅ ꯉꯝꯂꯛꯈꯤꯗ꯭ꯔꯦ꯫ ꯑꯅꯥꯕꯗꯨꯅ ꯃꯔꯝ ꯑꯣꯏꯔꯒ ꯀꯟꯕ ꯉꯝꯗꯅ ꯑꯃꯥꯏꯕꯤ ꯀꯨꯟꯗꯥꯂꯩ ꯁꯤꯈꯤꯔꯝꯃꯤ꯫ ꯃꯥꯅ ꯁꯥꯟꯅꯔꯝꯕ ꯊꯋꯥꯏꯁꯤꯡꯗꯨ ꯃꯈꯣꯏꯒꯤ ꯆꯤꯟꯖꯥꯛ ꯄꯤꯔꯛꯇꯕꯗꯒꯤ ꯈꯨꯜ ꯑꯗꯨꯗ ꯃꯤꯑꯣꯏ ꯑꯃꯕꯨ ꯍꯦꯛ ꯊꯦꯡꯅꯔꯕꯗꯤ ꯅꯩꯕ ꯍꯧꯔꯛꯂꯝꯃꯤ꯫ ꯅꯣꯡꯃ ꯅꯨꯄꯥ ꯑꯃ ꯑꯃꯥꯏꯕꯤ ꯀꯨꯟꯗꯥꯂꯩꯒꯤ ꯃꯌꯨꯝꯗ ꯂꯥꯛꯇꯨꯅ ꯍꯥꯏꯔꯛꯂꯝꯃꯤ꯫ ꯇꯣꯝꯕꯅ, "ꯏꯃꯥ ꯑꯃꯥꯏꯕꯤ ꯂꯩꯕꯤꯕ꯭ꯔꯣ?" ꯌꯨꯝ ꯑꯗꯨꯗꯒꯤ ꯃꯤꯑꯣꯏ ꯑꯃ ꯊꯣꯛꯂꯛꯇꯨꯅ ꯅꯨꯄꯥ ꯈꯣꯟꯖꯦꯜꯗ, "ꯏꯕꯨꯡꯉꯣ, ꯀꯔꯤ ꯂꯩꯔꯒꯦ?" ꯇꯣꯝꯕꯅ, "ꯏꯃꯥ ꯑꯃꯥꯏꯕꯤꯕꯨ ꯂꯩꯕꯤꯗꯕ꯭ꯔꯣ?" ꯅꯨꯄꯥꯗꯨꯅ, "ꯅꯣꯏꯒꯤ ꯏꯃꯥ ꯑꯃꯥꯏꯕꯤꯗꯣ ꯃꯁꯥ ꯌꯥꯝꯅ ꯀꯟꯅ ꯉꯝꯈꯤꯗꯕꯗꯒꯤ ꯃꯥꯗꯤ ꯂꯩꯈꯤꯗ꯭ꯔꯦꯅꯦ ꯏꯕꯨꯡꯉꯣ꯫" ꯇꯣꯝꯕꯅ, "ꯑꯣ, ꯑꯗꯨꯗꯤ ꯌꯥꯔꯦ꯫" ꯅꯨꯄꯥꯗꯨꯅ, "ꯀꯔꯤ ꯂꯩꯔꯒꯦꯅꯦ ꯏꯕꯨꯡꯉꯣ, ꯅꯣꯏꯒꯤ ꯏꯃꯥ ꯃꯥꯏꯕꯤꯕꯨ ꯍꯪꯂꯤꯗꯤ?" ꯇꯣꯝꯕꯅ, "ꯀꯩꯁꯨ ꯅꯠꯇꯦꯗ꯫" ꯑꯁꯤ ꯍꯥꯏꯔꯝꯗꯨꯅ ꯇꯣꯝꯕꯗꯨ ꯌꯨꯝꯂꯣꯝꯗ ꯍꯜꯂꯛꯂꯝꯃꯤ꯫ ꯂꯩꯀꯥꯏ ꯑꯗꯨ ꯃꯊꯤ ꯐꯣꯡꯕ ꯑꯃꯗꯤ ꯅꯩꯈꯥꯏꯔꯝꯃꯤ꯫ ꯃꯊꯪꯒꯤ ꯅꯨꯃꯤꯠꯅꯤ꯫ ꯃꯤꯌꯥꯝ ꯄꯨꯟꯗꯨꯅ ꯋꯥꯔꯤ ꯁꯥꯟꯅꯔꯝꯃꯤ, ꯋꯥ ꯈꯟꯅꯔꯝꯃꯤ꯫ ꯇꯣꯝꯕꯅ, "ꯍꯟꯗꯛ ꯑꯩꯈꯣꯏꯒꯤ ꯂꯩꯀꯥꯏꯗ ꯊꯣꯛꯂꯤꯕ ꯊꯧꯗꯣꯛꯁꯦ ꯀꯅꯥꯅ ꯀꯔꯤ ꯇꯧꯕꯒꯤꯅꯣ ꯑꯩꯈꯣꯏ ꯑꯃꯠꯇ ꯒ꯭ꯌꯥꯟ ꯇꯥꯅꯗ꯭ꯔꯦ꯫" ꯊꯥꯅꯤꯜꯅ ꯑꯃꯨꯛ, "ꯑꯉꯥꯡ ꯅꯨꯄꯤꯁꯨ ꯃꯄꯥꯟ ꯊꯣꯛꯅꯕ ꯉꯝꯅꯗ꯭ꯔꯦꯅꯦ꯫" ꯃꯉꯥꯜꯅ ꯑꯃꯨꯛ, "ꯍꯟꯗꯛ ꯊꯣꯛꯂꯤꯕ ꯊꯧꯗꯣꯛꯁꯦ ꯃꯌꯥꯝ ꯄꯨꯜꯂꯒ ꯀꯔꯤ ꯇꯧꯕ ꯌꯥꯒꯦ ꯍꯥꯏꯕꯗꯣ ꯑꯃꯨꯛꯇ ꯃꯨꯟꯅ ꯈꯟꯅꯁꯤ" ꯍꯥꯏꯗꯨꯅ ꯃꯌꯥꯝꯕꯨ ꯀꯧꯖꯕꯅꯤ꯫ ꯑꯍꯟ ꯑꯣꯏꯔꯕ ꯑꯃꯅ, ꯑꯍꯜ ꯑꯃꯅ ꯋꯥ ꯃꯈꯥ ꯁꯝꯃꯛꯏ, "ꯑꯃꯥꯏꯕꯤ ꯀꯨꯟꯗꯥꯂꯩꯅ ꯂꯩꯇ꯭ꯔꯕꯅꯤꯅ ꯑꯃꯥꯏꯕꯤ ꯑꯃ ꯇꯥꯟꯅꯕꯅ ꯆꯨꯝꯒꯅꯤ ꯍꯥꯏꯅ ꯈꯜꯂꯤ꯫" ꯃꯉꯥꯜꯅ ꯑꯁꯨꯝꯅ ꯑꯃꯨꯛ ꯈꯨꯝꯃꯛꯏ, ꯂꯥꯏ ꯍꯔꯥꯎꯕꯁꯨ ꯂꯣꯏꯁꯤꯟꯈꯤꯗꯕꯅꯤꯅ ꯑꯗꯨꯅꯔꯁꯨ ꯈꯪꯗꯦ ꯇꯧꯔꯤꯁꯦ꯫" ꯇꯣꯝꯕꯅ ꯑꯃꯨꯛ, "ꯆꯨꯝꯃꯦ, ꯏꯄꯥ ꯏꯕꯨꯡꯉꯣꯁꯦ ꯃꯄꯥꯟ ꯊꯣꯛꯂꯛꯂꯕ꯭ꯔꯥ ꯈꯪꯗꯦ ꯇꯧꯔꯤꯁꯦ꯫" ꯊꯥꯅꯤꯜꯅ ꯑꯃꯨꯛ, "ꯍꯣꯏꯁꯦ, ꯑꯃꯕꯨ ꯑꯣꯏꯔꯣ ꯑꯃꯕꯨ ꯑꯣꯏꯔꯦ, ꯃꯥꯃꯅ ꯍꯥꯏꯈꯤꯕ ꯑꯃꯥꯏꯕꯤ ꯑꯃ ꯇꯥꯟꯅꯁꯤ ꯍꯥꯏꯈꯤꯕꯗꯣ ꯑꯃꯨꯛꯇ ꯇꯧꯅꯕ ꯇꯧꯁꯤ꯫ ꯃꯌꯥꯝ ꯀꯔꯤ ꯈꯟꯅꯕꯤꯔꯤꯒꯦ?" ꯃꯌꯥꯝ ꯑꯗꯨ ꯑꯍꯜ ꯑꯣꯏꯔꯤꯕ ꯃꯍꯥꯛꯀꯤ ꯋꯥꯗꯨꯗ ꯌꯥꯅꯤꯡꯕꯒꯤ ꯃꯑꯣꯡꯗ ꯂꯩꯅꯔꯝꯃꯤ꯫ ꯑꯗꯨꯅ ꯃꯌꯥꯝ ꯑꯗꯨ ꯑꯃꯠꯇ ꯑꯣꯏꯗꯨꯅ ꯋꯥꯗꯨꯗ ꯌꯥꯅꯈ꯭ꯔꯦ꯫ ꯃꯉꯥꯜꯅ, "ꯑꯗꯨꯗꯤ ꯂꯣꯏꯅ ꯌꯥꯅꯔꯕꯅꯤꯅ ꯑꯃꯥꯏꯕꯤ ꯑꯃ ꯇꯥꯟꯅꯔꯁꯤꯀꯣ꯫ ꯃꯌꯥꯝ ꯑꯗꯨꯗꯤ ꯉꯁꯤꯒꯤ ꯑꯣꯏꯅ ꯁ꯭ꯋꯥꯏꯗ ꯂꯣꯏꯁꯤꯜꯂꯁꯤ꯫" ꯃꯌꯥꯝꯗꯨ ꯋꯥꯔꯤ ꯁꯥꯟꯅꯕ ꯂꯣꯏꯔꯗꯨꯅ ꯃꯌꯨꯝ ꯃꯌꯨꯝꯗ ꯍꯜꯂꯛꯂꯝꯃꯤ꯫ ꯈꯨꯜ ꯑꯗꯨ ꯅꯣꯡꯃ ꯅꯣꯡꯃꯒꯤ ꯁꯔꯣꯏ ꯉꯥꯔꯣꯏ ꯃꯌꯥꯝꯗꯨꯅ ꯇꯝꯅꯕ ꯀꯤꯍꯟꯕ ꯅꯩꯈꯥꯏꯕ ꯍꯧꯔꯛꯂꯝꯃꯤ꯫ ꯅꯨꯃꯤꯗꯥꯡ ꯍꯦꯛ ꯇꯥꯕꯒ ꯑꯉꯥꯡ ꯀꯞꯄꯒꯤ ꯈꯣꯟꯖꯦꯜ ꯇꯥꯔꯝꯃꯤ꯫ ꯑꯁꯨꯝꯅ ꯅꯨꯃꯤꯠ ꯈꯔꯅꯤ ꯍꯧꯈꯤꯔꯝꯃꯤ꯫ ꯅꯣꯡꯃꯗꯤ ꯅꯨꯃꯤꯗꯥꯡꯒꯤ ꯃꯇꯝꯅꯤ, ꯇꯣꯝꯕ ꯑꯗꯨ ꯂꯝꯕꯤꯗ ꯃꯇꯣꯝꯇ ꯍꯜꯂꯛꯂꯝꯃꯤ꯫ ꯑꯁꯨꯝꯅ ꯑꯁꯨꯝ ꯂꯥꯛꯄꯅ ꯃꯌꯥꯝꯅ ꯍꯥꯏꯅꯕ ꯃꯐꯝ ꯑꯗꯨ ꯌꯧꯔꯛꯂꯝꯃꯤ꯫ ꯇꯣꯝꯕ ꯑꯗꯨ ꯃꯁꯥ ꯈꯪꯗ ꯇꯨ ꯁꯨꯡꯈꯤ꯫ ꯃꯥꯒꯤ ꯇꯨꯡꯗ ꯃꯤꯑꯣꯏ ꯑꯃꯅ ꯆꯠꯈꯤꯕꯒꯤ ꯁꯍꯨꯝ ꯐꯪꯂꯝꯃꯤ꯫ ꯇꯣꯝꯕꯗꯨ ꯇꯨꯡ ꯍꯟꯅ ꯌꯦꯡꯕꯁꯨ ꯀꯤ, ꯆꯠꯇꯕꯗꯤ ꯌꯥꯗ ꯑꯗꯨꯃꯛ ꯆꯠꯂꯤ꯫ ꯁꯤꯔꯤ ꯁꯤꯔꯤ ꯇꯧꯕ ꯈꯣꯟꯖꯦꯜ ꯑꯃꯅ "ꯇꯣꯝꯕ, ꯇꯣꯝꯕ" ꯍꯥꯏꯗꯨꯅ ꯀꯧꯔꯛꯏ꯫ ꯇꯣꯝꯕ ꯑꯁꯨꯝ ꯑꯁꯨꯝ ꯇꯞꯅ ꯀꯤꯔꯛꯏ꯫ ꯈꯔ ꯂꯥꯞꯇꯛꯅ ꯈꯣꯡꯅꯥꯡ ꯄꯥꯝꯕꯤ ꯑꯃ ꯍꯧꯔꯤꯕꯗꯨ ꯑꯃꯨꯛ ꯎꯔꯛꯑꯝꯃꯤ꯫ ꯈꯣꯡꯅꯥꯡ ꯑꯗꯨꯒꯤ ꯃꯁꯥ ꯑꯃꯗ ꯅꯨꯄꯤ ꯑꯃ ꯊꯧꯔꯤ ꯌꯥꯟꯕꯒꯨꯝ ꯇꯧꯔꯤ꯫ ꯇꯣꯝꯕ ꯃꯤꯍꯨꯜ ꯃꯄꯥꯟ ꯊꯣꯛꯈꯤꯗꯧꯔꯦ꯫ ꯅꯨꯄꯤ ꯑꯗꯨꯁꯨ ꯅꯨꯡꯁꯤꯠꯅ ꯍꯨꯝꯕꯗꯧꯅ ꯐꯔ ꯐꯔ ꯍꯥꯏꯗꯨꯅ ꯈꯣꯡꯅꯥꯡ ꯑꯗꯨꯒꯤ ꯃꯁꯥꯗ ꯌꯥꯟꯊꯗꯨꯅ ꯂꯩꯔꯤ꯫ ꯇꯣꯝꯕ ꯑꯗꯨ ꯃꯈꯣꯡ ꯊꯥꯡꯕ ꯊꯣꯛꯇ꯭ꯔꯦ꯫ ꯈꯣꯡꯅꯥꯡ ꯑꯗꯨꯒꯤ ꯅꯥꯀꯟꯗꯅ ꯇꯨꯔꯦꯜ ꯀꯣꯛꯅꯨꯡ ꯑꯃꯁꯨ ꯂꯩꯔꯤ꯫ ꯑꯗꯨꯗ ꯑꯉꯧꯕ ꯐꯤꯇꯅ ꯁꯦꯠꯇꯨꯅ, ꯈꯨꯠꯇꯅ ꯂꯣꯡ ꯑꯃ ꯄꯥꯏ, ꯈ꯭ꯋꯥꯡꯗꯅ ꯇꯨꯡꯒꯣꯏ ꯌꯥꯟ, ꯂꯝꯂꯩ ꯉꯥꯕꯨ ꯐꯥꯔꯤ꯫ ꯀꯔꯤꯁꯨ ꯅꯆꯨꯡꯗ ꯅꯨꯄꯤ ꯑꯗꯨꯗꯤ꯫ ꯇꯣꯝꯕ ꯑꯗꯨꯗꯤ ꯃꯃꯤꯠ ꯆꯐꯨꯃꯨꯛ ꯂꯥꯎꯅ ꯌꯦꯡꯗꯨꯅ ꯂꯩꯈ꯭ꯔꯦ꯫ ꯇꯥꯟꯖꯥ ꯑꯗꯨꯗ ꯅꯨꯡꯁꯤꯠ ꯑꯁꯥꯕ ꯁꯤꯠꯆꯤꯜꯂꯛꯏ ꯇꯣꯝꯕꯗ꯫ ꯇꯣꯝꯕ ꯑꯗꯨ ꯃꯤꯍꯨꯜ ꯊꯧꯍꯨꯜ ꯁꯨꯈꯤꯗ꯭ꯔꯦ꯫ "ꯑꯣ, ꯀꯔꯤꯅꯣ ꯑꯩꯅ ꯎꯔꯤꯁꯤꯕꯣ? ꯑꯁꯤꯕꯨ ꯃꯤꯅꯒ ꯍꯥꯏꯅꯕ ꯂꯥꯏꯔꯦꯝꯕꯤ ꯑꯗꯨ ꯑꯣꯏꯔꯒꯗꯧꯔꯤꯕ꯭ꯔꯥ?" ꯑꯁꯨꯝꯅ ꯋꯥꯈꯜ ꯖꯥꯠ ꯖꯥꯠ ꯈꯜꯂꯤꯉꯩ ꯃꯥꯒꯤ ꯇꯨꯡꯗꯒꯤ ꯅꯨꯄꯤ ꯑꯃꯒꯤ ꯁꯣꯟꯊꯥꯅꯕ ꯈꯣꯟꯖꯦꯜꯗ ꯑꯁꯨꯝꯅ ꯀꯧꯔꯛꯏ, "ꯇꯣꯝꯕ, ꯇꯣꯝꯕ, ꯅꯪ ꯀꯥꯏ ꯆꯠꯂꯨꯔꯤꯅꯣ? ꯑꯩ ꯅꯪꯕꯨ ꯂꯥꯛꯄ ꯉꯥꯏꯔꯝꯃꯤꯅꯤ꯫" ꯇꯣꯝꯕ ꯑꯗꯨ ꯃꯃꯤꯠ ꯁꯠ ꯇꯨꯡꯂꯣꯝꯗ ꯑꯣꯟꯊꯣꯔꯛꯏ꯫ ꯇꯥꯟꯖꯥ ꯑꯗꯨꯗ ꯃꯀꯣꯛ ꯌꯥꯎꯗ꯭ꯔꯕ ꯅꯨꯄꯤꯒꯤ ꯁꯕꯥꯜ ꯃꯥꯟꯕꯤ ꯑꯃꯅ ꯂꯦꯞꯇꯨꯅ ꯂꯩꯔꯝꯕ ꯑꯗꯨꯗ ꯇꯣꯝꯕ ꯂꯩꯃꯥꯏꯗ ꯋꯥꯟꯊꯈ꯭ꯔꯦ꯫ ꯅꯨꯃꯤꯠꯇꯨ ꯑꯁꯨꯝꯅ ꯍꯧꯔꯝꯃꯤ꯫ ꯑꯌꯨꯛꯇꯨ ꯋꯥꯀꯤꯡ ꯆꯠꯄ ꯅꯍꯥꯁꯤꯡꯅ ꯇꯣꯝꯕ ꯑꯗꯨ ꯊꯦꯡꯅꯔꯝꯃꯤ, ꯑꯗꯨꯒ ꯃꯌꯨꯝ ꯇꯝꯅ ꯄꯨꯔꯛꯂꯝꯃꯤ꯫ ꯇꯣꯝꯕꯒꯤ ꯅꯨꯄꯤ ꯃꯪꯂꯦꯝꯕꯤ ꯃꯄꯨꯔꯣꯏꯕꯒꯤ ꯐꯤꯕꯝ ꯑꯗꯨ ꯎꯕꯗ ꯌꯨꯝꯊꯪꯅꯕ ꯃꯤꯑꯣꯏꯕꯨ ꯀꯧꯔꯤ꯫ ꯌꯨꯝꯊꯪꯅꯕ ꯃꯤꯑꯣꯏꯁꯨ ꯇꯥꯔꯗꯨꯅ ꯆꯪꯉꯛꯏ꯫ ꯃꯪꯂꯦꯝꯕꯤꯅ, "ꯃꯌꯥꯝ, ꯑꯩꯒꯤ ꯏꯄꯨꯔꯣꯏꯕꯁꯦ ꯀꯩꯅꯣꯝꯃ ꯇꯧꯈ꯭ꯔꯦ꯫" ꯃꯈꯣꯏ ꯃꯌꯥꯝꯁꯨ ꯃꯊꯪ ꯃꯊꯪ ꯄꯥꯎ ꯄꯤꯅꯈꯤꯗꯨꯅ ꯇꯣꯝꯕꯒꯤꯗ ꯃꯤ ꯂꯣꯏꯅ ꯄꯨꯜꯂꯔꯦ꯫ ꯃꯉꯥꯜ ꯄꯥꯈꯠꯅ, "ꯏꯕꯦꯝꯃ, ꯀꯩꯗꯧꯔꯦ ꯅꯪꯕꯣ?" ꯃꯪꯂꯦꯝꯕꯤꯅ, "ꯑꯩꯒꯤ ꯏꯄꯨꯔꯣꯏꯕꯁꯦ ꯀꯩꯅꯣꯝꯃ ꯇꯧꯈ꯭ꯔꯦ꯫" ꯃꯉꯥꯜꯅ ꯑꯃꯨꯛ, "ꯇꯣꯝꯕꯗꯤ ꯀꯗꯥꯏꯗ ꯂꯩꯍꯧꯏ?" ꯃꯪꯂꯦꯝꯕꯤꯅ, "ꯏꯃꯨꯡꯗ ꯂꯩꯍꯧꯕꯅꯤ꯫" ꯃꯉꯥꯜꯅ ꯏꯃꯨꯡꯗ ꯆꯪꯗꯨꯅ ꯌꯦꯡꯕꯗ ꯇꯣꯝꯕꯗꯤ ꯂꯩꯔꯝꯗ꯭ꯔꯦ꯫ ꯃꯉꯥꯜ ꯄꯥꯈꯠꯅ, "ꯃꯌꯥꯝ, ꯇꯣꯝꯕꯗꯨ ꯂꯩꯔꯝꯗ꯭ꯔꯦ꯫ ꯃꯌꯥꯝ ꯆꯪꯗꯨꯅ ꯋꯥꯔꯕꯁꯨ ꯋꯥꯅ ꯑꯃꯨꯛꯇ ꯊꯤꯃꯤꯟꯅꯁꯤ꯫" ꯃꯌꯥꯝ ꯆꯪꯗꯨꯅ ꯊꯤꯔꯝꯃꯤ ꯇꯣꯝꯕꯕꯨ꯫ ꯌꯨꯝ ꯑꯗꯨꯒꯤ ꯑꯀꯣꯏꯕꯗ ꯊꯤꯕ ꯌꯥꯕ ꯊꯤꯔꯕꯁꯨ ꯇꯣꯝꯕꯒꯤ ꯈꯣꯡꯒꯨꯟ ꯐꯥꯎꯕ ꯊꯤꯕ ꯐꯪꯂꯝꯗꯦ꯫ ꯑꯁꯨꯝꯅ ꯑꯁꯨꯝ ꯊꯤꯔꯛꯄꯗ ꯈꯨꯜ ꯑꯗꯨꯒꯤ ꯍꯥꯏꯅꯕꯤ ꯃꯐꯝ ꯑꯗꯨ ꯌꯧꯔꯛꯑꯝꯃꯤ꯫ ꯈꯨꯜ ꯑꯗꯨꯒꯤ ꯅꯍꯥ ꯑꯃꯅ, "ꯇꯨ, ꯑꯥꯗ ꯂꯩꯔꯤꯁꯦ ꯇꯥ ꯇꯣꯝꯕ ꯅꯠꯇ꯭ꯔꯣ?" ꯃꯌꯥꯝ ꯑꯗꯨꯁꯨ ꯆꯪꯁꯤꯟꯗꯨꯅ ꯌꯦꯡꯉꯤ꯫ ꯇꯣꯝꯕ ꯑꯣꯏꯗꯨꯅ ꯂꯩꯔꯝꯃꯤ꯫ ꯇꯣꯝꯕꯒꯤ ꯐꯤꯕꯝ ꯑꯗꯨ ꯎꯕꯗ ꯈꯨꯟꯖꯥ ꯃꯈꯣꯏꯗꯤ ꯑꯉꯛꯄ ꯍꯥꯏꯕꯗꯨ ꯑꯣꯏꯔꯦ꯫ ꯈꯨꯜꯒꯤ ꯑꯍꯜ ꯑꯃꯅ, "ꯅꯈꯣꯏ ꯀꯅꯥ ꯀꯅꯥꯅꯣ ꯆꯠꯂꯨ, ꯇꯣꯝꯕꯕꯨ ꯂꯧꯊꯔꯛꯎ꯫" ꯋꯥꯍꯩ ꯑꯁꯤ ꯍꯥꯏꯕ ꯂꯣꯏꯕꯒ ꯇꯣꯝꯕ ꯑꯗꯨ ꯈꯣꯡꯅꯥꯡ ꯑꯗꯨꯒꯤ ꯃꯊꯛꯇ ꯆꯤꯡꯈꯠꯄꯒꯨꯝ ꯀꯥꯕꯒꯨꯝ ꯇꯧꯔꯛꯏ꯫ ꯈꯨꯜ ꯑꯍꯜ ꯑꯃꯅ, "ꯑꯁ, ꯑꯁꯤꯗꯤ ꯀꯩꯅꯣ? ꯀꯔꯤ ꯃꯇꯧꯅꯣ?" ꯊꯟꯅꯤꯟ ꯑꯃꯨꯛ ꯍꯥꯏꯔꯛꯏ, "ꯑꯗꯨꯗꯤ ꯀꯔꯤ ꯇꯧꯒꯅꯤ ꯃꯥꯃ?" ꯃꯥꯃꯗꯨꯅ, "ꯑꯩꯈꯣꯏꯒꯤ ꯈꯨꯜ ꯊꯪꯅꯕꯗ ꯑꯃꯥꯏꯕ ꯑꯃ ꯂꯩꯕꯅꯤ, ꯃꯥꯕꯨ ꯀꯧꯔꯨꯁꯣ, ꯑꯗꯨ ꯅꯠꯇ꯭ꯔꯕꯗꯤ ꯌꯥꯔꯣꯏꯗꯧꯔꯤ꯫" ꯃꯥꯃ ꯑꯗꯨꯒꯤ ꯋꯥꯍꯩ ꯑꯗꯨ ꯇꯥꯕꯗ ꯈꯨꯜ ꯑꯗꯨꯒꯤ ꯅꯍꯥ ꯈꯔ ꯆꯠꯈꯤ꯫ ꯃꯈꯣꯏ ꯈꯔ ꯆꯠꯇꯨꯅ ꯃꯥꯏꯕꯗꯨꯒꯤ ꯃꯌꯨꯝ ꯌꯧꯔꯝꯃꯤ, ꯑꯗꯨꯒ ꯃꯥꯏꯕꯗꯨꯒꯤ ꯁꯨꯃꯥꯡꯗ ꯂꯦꯞꯇꯨꯅ ꯀꯧꯔꯛꯏ꯫ ꯊꯟꯅꯤꯜꯅ, "ꯑꯣꯖꯥ, ꯑꯣꯖꯥ ꯃꯥꯏꯕ ꯇꯥꯕꯤꯕ꯭ꯔꯣ?" ꯑꯁꯨꯝ ꯍꯥꯏꯅ ꯌꯥꯝꯅ ꯀꯟꯅ ꯀꯧꯔꯛꯂꯝꯃꯤ꯫ ꯑꯁꯨꯝꯅ ꯀꯟꯅ ꯀꯟꯅ ꯀꯧꯔꯛꯄ ꯑꯗꯨꯗ ꯏꯃꯨꯡꯗ ꯂꯥꯏ ꯈꯨꯔꯨꯝꯕꯩ ꯇꯧꯔꯝꯕ ꯃꯥꯏꯕ ꯑꯗꯨ ꯃꯄꯥꯟꯗ ꯊꯣꯛꯂꯛꯏ꯫ ꯃꯥꯏꯕ ꯇꯣꯂꯦꯟꯅ ꯑꯁꯨꯝꯅ ꯍꯥꯏꯔꯛꯏ, "ꯏꯕꯨꯡꯉꯣ, ꯀꯔꯤ ꯂꯩꯔꯒꯦ ꯅꯣꯏ ꯂꯥꯛꯄꯕꯨ?" ꯈꯨꯜ ꯑꯗꯨꯗ ꯊꯣꯛꯂꯤꯕ ꯊꯧꯗꯣꯛ ꯄꯨꯝꯕꯗꯨ ꯊꯥꯅꯤꯜꯅ ꯂꯤꯗꯨꯅ ꯈꯪꯍꯜꯂꯤ ꯃꯥꯏꯕꯗꯨꯗ꯫ ꯇꯣꯂꯦꯟꯅ, "ꯑꯗꯨꯗꯤ ꯉꯥꯛꯇꯪ ꯂꯩꯔꯝꯃꯨ ꯏꯕꯨꯡꯉꯣ꯫" ꯊꯥꯅꯤꯜꯅ, "ꯍꯣꯏ ꯑꯣꯖꯥ ꯃꯥꯏꯕ, ꯂꯩꯖꯔꯝꯃꯒꯦ꯫" ꯃꯥꯏꯕꯗꯨ ꯏꯃꯨꯡꯗ ꯆꯪꯈꯤꯔꯝꯃꯤ, ꯑꯗꯨꯒ ꯂꯥꯏ ꯈꯨꯔꯨꯝꯕꯗ ꯆꯪꯕ ꯄꯣꯠꯂꯝ ꯆꯩꯔꯝ ꯈꯔ ꯄꯨꯊꯣꯛꯂꯒ ꯊꯣꯛꯂꯛꯂꯝꯃꯤ꯫ ꯑꯁꯣꯝꯗꯅ ꯇꯣꯝꯕꯗꯨ ꯁꯦꯟꯅꯕꯗ ꯃꯌꯥꯝ ꯑꯗꯨ ꯋꯥꯅꯔꯝꯃꯤ꯫ ꯉꯥꯛꯇꯪ ꯂꯩꯔꯕ ꯃꯇꯨꯡꯗ ꯑꯃꯥꯏꯕ ꯇꯣꯂꯦꯟ ꯂꯥꯛꯂꯝꯃꯤ꯫ ꯃꯥꯏꯕ ꯂꯥꯛꯄꯗꯒꯤ ꯃꯌꯥꯝ ꯑꯗꯨ ꯒ꯭ꯌꯥꯟ ꯇꯥꯅꯔꯝꯃꯤ꯫ ꯃꯥꯏꯕꯗꯨꯅ ꯇꯣꯝꯕꯒꯤ ꯐꯤꯕꯝ ꯑꯗꯨ ꯃꯨꯟꯅ ꯌꯦꯡꯉꯤ, ꯑꯗꯨꯒ ꯃꯥꯒꯤ ꯅꯥꯀꯟꯗ ꯌꯥꯜꯂꯤꯕ ꯈꯥꯎ ꯑꯗꯨꯗꯩ ꯊꯣꯏꯗ꯭ꯔꯤꯡ ꯑꯍꯤꯡꯕ ꯈꯔ ꯂꯧꯊꯣꯛꯇꯨꯅ ꯃꯆꯤꯟꯗ ꯂꯥꯏꯁꯣꯟ ꯁꯣꯜꯂꯤ, ꯑꯗꯨꯒ ꯑꯀꯣꯏꯕꯗꯨꯗ ꯆꯥꯏꯊꯣꯛꯏ꯫ ꯃꯥꯏꯕ ꯇꯣꯂꯦꯟꯅ, "ꯏꯕꯨꯡꯉꯣ ꯊꯥꯅꯤꯜ, ꯂꯥ ꯂꯥꯇꯣꯟ ꯑꯃꯒ ꯂꯩ ꯃꯅꯝ ꯆꯦꯟꯗꯕ ꯑꯍꯨꯝꯈꯛ ꯄꯨꯔꯛꯎ꯫ ꯇꯧꯕꯇꯕꯨ ꯂꯩ ꯑꯗꯨ ꯃꯆꯨ ꯃꯥꯟꯅꯗꯕꯗꯤ ꯄꯨꯔꯛꯎ꯫ ꯑꯗꯨꯒꯅꯦ, ꯇꯥꯏꯔꯦꯟ ꯃꯆꯥ ꯑꯍꯨꯝꯗꯪ ꯏꯁꯤꯡ ꯈꯨꯖꯥꯏ ꯑꯁꯦꯡꯕ ꯑꯃꯒ ꯄꯨꯔꯛꯎꯀꯣ꯫" ꯊꯥꯅꯤꯜꯅ, "ꯍꯣꯏ ꯑꯣꯖꯥ ꯃꯥꯏꯕ꯫" ꯃꯥꯏꯕꯅ ꯍꯥꯏꯕ ꯄꯣꯠꯂꯝꯁꯤꯡ ꯄꯨꯔꯛꯇꯨꯅ ꯃꯥꯏꯕꯗ ꯄꯤꯔꯝꯃꯤ꯫ ꯃꯥꯏꯕ ꯑꯗꯨꯅ ꯄꯤꯔꯤꯕ ꯇꯥꯏꯔꯦꯟ ꯃꯆꯥ ꯑꯗꯨꯅ ꯇꯣꯝꯕꯒꯤ ꯍꯛꯆꯥꯡꯗ ꯂꯥꯏꯁꯣꯟ ꯁꯣꯜꯂꯒ ꯏꯁꯤꯡꯗꯨꯅ ꯌꯩꯕꯗ ꯇꯣꯝꯕꯒꯤ ꯃꯁꯥꯗꯨꯁꯨ ꯆꯩꯅꯥ ꯐꯥꯎꯔꯝꯃꯤ꯫ ꯃꯥꯏꯕꯗꯨꯒ ꯊꯋꯥꯏꯗꯨꯒ ꯋꯥꯔꯤ ꯁꯥꯟꯅꯔꯝꯃꯤ꯫ ꯇꯣꯂꯦꯟꯅ, "ꯅꯪꯅ ꯄꯥꯝꯃꯤꯁꯤ ꯀꯔꯤꯅꯣ? ꯈꯨꯜ ꯑꯁꯤꯗ ꯂꯩꯔꯤꯕ ꯃꯤꯗ ꯑꯣꯠꯂꯤꯕ ꯀꯔꯤꯒꯤꯅꯣ?" ꯁꯔꯣꯏꯁꯤꯡꯅ, "ꯑꯩꯅ ꯄꯥꯝꯕꯗꯤ ꯈꯨꯜ ꯑꯁꯤꯒꯤ ꯃꯤꯌꯥꯝ ꯄꯨꯝꯕꯒꯤ ꯊꯋꯥꯏ ꯂꯧꯕ꯫" ꯑꯁꯤ ꯍꯥꯏꯗꯨꯅ ꯊꯋꯥꯏꯁꯤꯡ ꯑꯗꯨ ꯇꯝꯊꯤꯅ ꯅꯣꯛꯂꯛꯂꯝꯃꯤ꯫ ꯇꯣꯂꯦꯟꯅ, "ꯍꯦ ꯊꯋꯥꯏ, ꯅꯪꯅ ꯑꯃꯥꯏꯕ ꯇꯣꯂꯦꯟ ꯑꯩ ꯂꯩꯔꯤꯉꯩꯗ ꯃꯗꯨ ꯇꯧꯕ ꯌꯥꯔꯣꯏ, ꯑꯣꯏꯁꯨ ꯑꯣꯏꯊꯣꯛꯂꯣꯏ꯫" ꯊꯋꯥꯏ ꯑꯗꯨꯅ ꯈꯣꯟꯖꯦꯜ ꯑꯅꯤ ꯊꯣꯛꯅ, "ꯃꯥꯏꯕ ꯇꯣꯂꯦꯟ, ꯅꯪꯅ ꯉꯥꯡꯖꯕꯒ ꯁꯥꯔꯤ, ꯅꯪꯅ ꯑꯩꯉꯣꯟꯗ ꯀꯔꯤ ꯇꯧꯕ ꯉꯝꯗꯧꯔꯤ?" ꯇꯣꯂꯦꯟ ꯑꯃꯨꯛꯀꯁꯨ ꯂꯥꯏꯁꯣꯟ ꯁꯣꯜꯂꯕ ꯏꯁꯤꯡꯗꯨ ꯆꯥꯏꯁꯤꯜꯂꯝꯃꯤ꯫ ꯍꯟꯗꯛꯇꯤ ꯈꯥꯡꯕ ꯉꯝꯗ꯭ꯔꯗꯨꯅ ꯇꯣꯝꯕꯗꯒꯤ ꯊꯋꯥꯏꯗꯨ ꯊꯣꯛꯂꯛꯂꯝꯃꯤ꯫ ꯊꯋꯥꯏꯗꯨꯅ ꯍꯥꯏꯔꯛꯂꯝꯃꯤ, "ꯃꯥꯏꯕ ꯇꯣꯂꯦꯟ, ꯉꯁꯤꯅ ꯅꯪꯅ ꯑꯩꯕꯨ ꯃꯥꯏꯊꯤꯕ ꯄꯤꯔꯕꯁꯨ ꯃꯇꯨꯡ ꯇꯥꯔꯛꯄꯗꯗꯤ ꯑꯩꯒꯤ ꯏꯇꯤꯛ ꯏꯊꯧꯅꯥ ꯈꯪꯒꯅꯤ꯫" ꯑꯁꯤ ꯍꯥꯏꯔꯝꯗꯨꯅ ꯊꯋꯥꯏꯁꯤꯡ ꯑꯗꯨ ꯅꯣꯛ ꯅꯣꯛꯅ ꯃꯥꯡꯈꯤꯔꯝꯃꯤ꯫ ꯉꯥꯏꯍꯥꯛꯇꯪ ꯂꯩꯕꯒ ꯇꯣꯝꯕꯗꯨ ꯒ꯭ꯌꯥꯟ ꯇꯥꯔꯛꯂꯝꯃꯤ꯫ ꯃꯥꯏꯕ ꯇꯣꯂꯦꯟꯗꯨ ꯌꯥꯝꯅ ꯋꯥꯔꯝꯃꯤ꯫ ꯇꯣꯂꯦꯟꯅ, "ꯍꯧꯖꯤꯛꯇꯤ ꯀꯔꯤꯁꯨ ꯇꯧꯔꯔꯣꯏꯗ, ꯀꯔꯤꯁꯨ ꯈꯜꯂꯨꯔꯅꯨ ꯇꯣꯝꯕ꯫" ꯊꯥꯅꯤꯜꯅ, "ꯑꯣꯖꯥ ꯃꯥꯏꯕ, ꯀꯔꯤꯁꯨ ꯇꯧꯔꯔꯣꯏꯗ꯭ꯔꯥ?" ꯇꯣꯂꯦꯟꯅ, "ꯀꯅꯥꯅꯣꯃꯅ ꯊꯋꯥꯏꯁꯤꯡꯁꯦ ꯁꯥꯟꯅꯔꯝꯃꯒ ꯂꯣꯏꯁꯤꯟꯕꯤꯔꯝꯗ꯭ꯔꯦ꯫ ꯑꯗꯨꯅ ꯊꯋꯥꯏ ꯃꯌꯥꯝꯁꯤꯗ ꯆꯥꯛꯇꯥꯛ ꯇꯝꯕꯤꯗ꯭ꯔꯦ꯫ ꯑꯗꯨꯅ ꯊꯋꯥꯏꯁꯤꯡꯁꯤꯅ ꯈꯨꯜꯁꯤꯗ ꯑꯀꯤ ꯑꯈꯪ ꯄꯤꯔꯤꯕꯅꯤ꯫ ꯈꯨꯜꯁꯤ ꯑꯋꯥꯕ ꯈꯔꯗꯤ ꯇꯥꯈꯤꯅꯤ꯫" ꯃꯥꯏꯕ ꯇꯣꯂꯦꯟꯅ ꯑꯁꯨꯝꯅ ꯈꯨꯟꯖꯥ ꯃꯈꯣꯏꯒꯤ ꯃꯃꯥꯡꯗ ꯍꯥꯏꯔꯝꯃꯤ꯫ ꯇꯣꯂꯦꯟꯅ, "ꯑꯗꯨꯗꯤ ꯑꯩꯃꯨꯛ ꯍꯟꯅꯅꯕ ꯇꯧꯔꯒꯦ꯫ ꯈꯨꯜ ꯑꯗꯨꯒꯤ ꯑꯍꯜ ꯑꯃꯅ ꯅꯣꯏꯕꯨ ꯑꯣꯖꯥ ꯃꯥꯏꯕꯒꯤ ꯗꯈꯤꯅꯥ ꯀꯠꯈꯣꯅꯦꯍꯦ꯫" ꯇꯣꯂꯦꯟꯅ, "ꯑꯁ, ꯌꯥꯔꯅꯤ, ꯌꯥꯔꯅꯤ, ꯇꯧꯔꯨꯔꯅꯨ꯫ ꯌꯥꯔꯦ, ꯉꯁꯤꯒꯤꯗꯤ ꯊꯦꯡꯂꯦ, ꯑꯗꯨꯅ ꯍꯟꯅꯕ ꯇꯧꯔꯒꯦ ꯑꯩ꯫" ꯃꯈꯣꯏ ꯈꯔ ꯇꯧꯗꯨꯅ ꯃꯥꯏꯕ ꯇꯣꯂꯦꯟꯕꯨ ꯃꯌꯨꯝ ꯌꯧꯅꯕ ꯊꯤꯜꯂꯝꯃꯤ, ꯑꯗꯨꯒ ꯃꯈꯣꯏꯁꯨ ꯍꯜꯂꯛꯑꯝꯃꯤ꯫ ꯃꯊꯪꯒꯤ ꯅꯨꯃꯤꯠꯅꯤ꯫ ꯃꯉꯥꯜ, ꯊꯅꯤꯜ ꯑꯃꯗꯤ ꯈꯨꯜ ꯑꯗꯨꯒꯤ ꯑꯍꯜ ꯑꯃꯒ ꯃꯈꯣꯏ ꯑꯍꯨꯝ ꯇꯣꯝꯕꯒꯤ ꯌꯨꯝꯗ ꯂꯥꯛꯂꯝꯃꯤ꯫ ꯑꯍꯜ ꯑꯗꯨꯅ, "ꯏꯕꯨꯡꯉꯣ ꯇꯣꯝꯕ," ꯑꯁꯨꯝ ꯍꯥꯏꯅ ꯀꯧꯔꯛꯂꯝꯃꯤ꯫ ꯇꯣꯝꯕꯁꯨ ꯇꯥꯔꯗꯨꯅ ꯊꯣꯛꯂꯛꯏ ꯃꯄꯥꯟꯗ꯫ ꯇꯣꯝꯕꯅ, "ꯑꯦ ꯃꯥꯃ, ꯃꯥꯃ ꯍꯣꯏꯁꯨ ꯂꯥꯛꯂꯤꯗꯅ, ꯀꯔꯤ ꯂꯩꯔꯒꯦ ꯃꯥꯃ?" ꯊꯅꯤꯜꯅ, "ꯇꯣꯝꯕ, ꯅꯪꯕꯨ ꯉꯔꯥꯡ ꯊꯧꯗꯣꯛ ꯑꯗꯨꯕꯨ ꯀꯃꯥꯏꯅ ꯊꯣꯛꯈ꯭ꯔꯤꯕꯅꯣꯅꯦ?" ꯇꯣꯝꯕꯅ, "ꯇꯥ ꯊꯅꯤꯜ, ꯑꯩꯁꯨ ꯒ꯭ꯌꯥꯟ ꯇꯥꯍꯧꯗ꯭ꯔꯦꯗ, ꯀꯃꯥꯏꯅ ꯊꯣꯛꯈꯤꯕꯅꯣ ꯈꯪꯍꯧꯗ꯭ꯔꯦ꯫" ꯈꯨꯜ ꯑꯗꯨꯒꯤ ꯑꯍꯜ ꯑꯃꯅ ꯐꯥꯒꯤ ꯇꯧꯔꯛꯂꯝꯃꯤ꯫ ꯃꯥꯃꯗꯨꯅ, "ꯍꯦ ꯇꯣꯝꯕ, ꯅꯪ ꯉꯔꯥꯡꯒꯤ ꯃꯑꯣꯡꯗꯨꯗꯤ ꯌꯥꯝ ꯐꯖꯅ ꯃꯥꯜꯂꯤꯍꯦ꯫ ꯐꯤꯂꯝꯗꯒ ꯑꯣꯏꯔꯗꯤ ꯃꯣꯏꯒꯤ ꯀꯔꯤꯅꯣ ꯑꯃ ꯂꯩꯗꯥꯏꯅꯦ, ꯑꯗꯨ ꯄꯤꯔꯛꯑꯅꯤ꯫" ꯇꯣꯝꯕꯅ, "ꯃꯥꯃꯅ ꯉꯥꯡꯕ ꯋꯥꯁꯤꯃ ꯌꯥꯏꯍꯦ꯫" ꯃꯉꯥꯜꯅ, "ꯃꯥꯃꯁꯤ ꯐꯥꯒꯤꯁꯨ ꯌꯥꯝ ꯍꯩꯔꯤꯖꯥꯠꯅꯤ꯫" ꯃꯈꯣꯏ ꯃꯔꯤ ꯋꯥꯔꯤ ꯀꯌꯥ ꯁꯥꯟꯅꯔꯝꯃꯤ꯫ ꯋꯥꯔꯤ ꯁꯥꯟꯅꯕ ꯂꯣꯏꯔꯗꯨꯅ ꯃꯈꯣꯏ ꯑꯍꯨꯝ ꯃꯌꯨꯝꯗ ꯍꯜꯂꯛꯂꯝꯃꯤ꯫ ꯃꯈꯣꯏꯒꯤ ꯈꯨꯜ ꯑꯗꯨ ꯅꯣꯡꯃ ꯅꯣꯡꯃꯒꯤ ꯃꯤ ꯁꯤꯕꯁꯨ ꯍꯧꯔꯛꯂꯝꯃꯤ꯫ ꯃꯤ ꯃꯉꯥ ꯊꯪꯅ ꯊꯪꯅꯅ ꯂꯩꯈꯤꯔꯝꯗꯦ꯫ ꯅꯣꯡꯃꯗꯤ ꯊꯅꯤꯜꯒꯤ ꯌꯨꯝꯗꯒꯤ ꯅꯨꯃꯤꯗꯥꯡꯒꯤ ꯃꯇꯝꯅꯤ꯫ ꯊꯅꯤꯜꯒꯤ ꯌꯨꯝ ꯑꯗꯨ ꯃꯍꯧꯁꯥꯒ ꯃꯥꯟꯅꯗꯕ ꯀꯩꯅꯣꯝꯃ ꯇꯧꯔꯛꯂꯝꯃꯤ꯫ ꯄꯨꯡꯁꯨ 9ꯃꯨꯛ ꯇꯥꯔꯛꯄ ꯑꯗꯨꯋꯥꯏꯅꯤ꯫ ꯇꯨꯝꯅꯕ ꯍꯥꯏꯗꯨꯅ ꯇꯧꯔꯛꯄ ꯀꯥꯟꯗ ꯊꯅꯤꯜꯒꯤ ꯁꯨꯃꯥꯡ ꯑꯗꯨꯗ ꯃꯤ ꯄꯣꯠꯂꯣꯏꯕꯒꯤ, ꯀꯨ ꯁꯦꯝꯕꯒꯤ, ꯍꯣꯂꯥꯏꯅ ꯎꯄꯥꯛ ꯂꯦꯟꯕꯒꯤ ꯃꯈꯣꯜ ꯇꯥꯔꯛꯂꯝꯃꯤ꯫ ꯃꯥꯡꯒꯣꯜꯗꯅ ꯃꯤ ꯀꯞꯅꯕꯒꯤ ꯃꯈꯣꯜ ꯀꯌꯥꯅ ꯅꯥꯀꯣꯡ ꯋꯥꯏꯁꯤꯜꯂꯝꯃꯤ꯫ ꯇꯨꯝꯅꯕ ꯇꯧꯔꯝꯕ ꯊꯅꯤꯜꯒꯤ ꯏꯃꯨꯡ ꯑꯗꯨ ꯑꯀꯤꯕꯒꯤ ꯂꯪꯒꯣꯜ ꯆꯠꯂꯛꯑꯝꯃꯤ꯫ ꯌꯨꯝ ꯑꯗꯨꯒꯤ ꯌꯦꯅꯈꯥꯗꯅ ꯃꯤꯑꯣꯏ ꯀꯌꯥꯅ ꯆꯦꯟꯕꯒꯤ ꯁꯒꯨꯟ ꯐꯪꯂꯝꯃꯤ꯫ ꯊꯅꯤꯜ ꯌꯦꯡꯗꯤ ꯌꯦꯡꯅꯤꯡ, ꯀꯤꯁꯨ ꯀꯤ ꯇꯧꯗꯨꯅ ꯑꯗꯨꯃꯛ ꯂꯩꯔꯤ꯫ ꯊꯅꯤꯜꯒꯤ ꯌꯨꯝ ꯑꯗꯨꯒꯤ ꯊꯣꯡ ꯑꯗꯨ ꯑꯀꯟꯕ ꯁꯥꯐꯨꯒ ꯂꯣꯏꯅꯅ ꯊꯤꯜꯂꯛꯏ꯫ ꯊꯅꯤꯜꯒꯤ ꯏꯃꯨꯡ ꯑꯗꯨ ꯈꯪꯄ꯭ꯔꯦꯛ ꯈꯪꯉꯤ꯫ ꯈꯣꯟꯖꯦꯜ ꯑꯅꯤ ꯊꯣꯛꯅ ꯁꯨꯝꯊꯥꯡꯅꯕ ꯈꯣꯟꯖꯦꯜꯗ, "ꯊꯅꯤꯜ, ꯈꯣꯟꯖꯦꯜ ꯑꯗꯨ ꯅꯤꯜꯂꯤ꯫ ꯌꯨꯝꯊꯪꯅꯕ ꯃꯤꯑꯣꯏ ꯀꯌꯥꯗꯤ ꯃꯈꯣꯜ ꯃꯌꯥꯝ ꯑꯗꯨ ꯇꯥꯕꯗ ꯃꯁꯥꯗ ꯐꯤ ꯃꯥꯡꯕꯁꯨ ꯌꯥꯎꯅꯔꯝꯃꯤ꯫ ꯑꯀꯤꯕ ꯑꯃꯒꯤ ꯁꯞꯇ꯭ꯔꯅꯤ꯫ ꯇꯧꯔꯛꯂꯤꯕ ꯊꯅꯤꯜꯒꯤ ꯌꯨꯝ ꯑꯗꯨꯒꯤ ꯊꯣꯡ ꯊꯣꯡꯅꯥꯎ ꯀꯌꯥ ꯑꯗꯨ ꯊꯤꯟꯕ, ꯂꯥꯎꯕ, ꯈꯣꯡꯕ ꯀꯌꯥ ꯇꯧꯁꯤꯜꯂꯛꯏ꯫ ꯊꯅꯤꯜ ꯅꯨꯄꯥ ꯑꯣꯏꯖꯔꯁꯨ ꯄꯥꯡꯒꯜ ꯊꯣꯛꯄ ꯉꯝꯗ꯭ꯔꯦ꯫ ꯇꯥꯕꯗ ꯍꯩꯅꯗ꯭ꯔꯕ ꯈꯣꯟꯖꯦꯜꯗ, "ꯊꯅꯤꯜꯁꯦ, ꯊꯣꯡ ꯍꯥꯡꯉꯣ, ꯑꯩ ꯌꯥꯝꯅ ꯀꯤꯔꯦ꯫" ꯈꯣꯟꯖꯦꯜ ꯑꯁꯤꯗꯩ ꯍꯨꯠ ꯍꯥꯏꯊꯗꯨꯅ, "ꯍꯥꯠꯀꯅꯤ, ꯅꯈꯣꯏ ꯂꯣꯏꯅ ꯑꯩꯅ ꯍꯥꯠꯀꯅꯤ, ꯀꯅꯥꯁꯨ ꯍꯤꯡꯅ ꯊꯝꯂꯣꯏ꯫ ꯍꯥ ꯍꯥ ꯍꯥ" ꯑꯁꯨꯝ ꯍꯥꯏꯅ ꯑꯀꯟꯕ ꯈꯣꯟꯖꯦꯜꯗ ꯅꯣꯛꯂꯝꯃꯤ꯫ ꯑꯁꯤ ꯍꯥꯏꯗꯨꯅ ꯊꯋꯥꯏꯁꯤꯡ ꯑꯗꯨ ꯅꯣꯛꯅ ꯈꯦꯅ ꯂꯩꯔꯤ꯫ ꯑꯁꯨꯝꯅ ꯉꯥꯏꯍꯥꯛ ꯂꯩꯔꯕ ꯃꯇꯨꯡ ꯇꯧꯔꯝꯕ ꯁꯞꯇ꯭ꯔ ꯀꯌꯥ ꯑꯗꯨ ꯇꯨꯃꯤꯟꯅ ꯂꯩꯈ꯭ꯔꯦ꯫ ꯑꯗꯨꯒ ꯏꯀꯥꯟ ꯀꯥꯟꯅꯗ ꯌꯨꯝ ꯑꯗꯨꯒꯤ ꯃꯊꯛꯇ ꯃꯤꯑꯣꯏ ꯑꯃꯅ ꯆꯠꯄꯒꯤ ꯈꯣꯡꯒꯨꯟ ꯇꯥꯔꯛꯏ꯫ ꯃꯗꯨ ꯎꯕꯗ ꯊꯅꯤꯜꯗꯤ ꯃꯤꯍꯨꯜ ꯁ꯭ꯋꯥꯏ ꯂꯥꯎꯈ꯭ꯔꯦ꯫ ꯌꯨꯝꯗꯨꯒꯤ ꯃꯅꯤꯡ ꯊꯣꯡꯗ ꯃꯤꯑꯣꯏ ꯑꯃꯅ ꯊꯣꯡ ꯑꯗꯨꯗ ꯊꯤꯜꯂꯛꯏ꯫ ꯊꯅꯤꯜ ꯃꯈꯣꯏꯅ ꯂꯩꯔꯤꯕ ꯀꯥ ꯑꯗꯨꯒꯤ ꯃꯄꯥꯟ ꯊꯪꯕ ꯑꯗꯨꯗꯅ ꯅꯨꯄꯤ ꯑꯃꯅ ꯑꯋꯥ ꯆꯩꯅꯥ ꯅꯍꯦꯕꯒꯤ ꯃꯈꯣꯜ ꯑꯃꯨꯛ ꯇꯥꯔꯛꯏ꯫ ꯊꯅꯤꯜ ꯏꯃꯨꯡꯗ ꯑꯀꯤꯕ ꯀꯌꯥ ꯑꯗꯨ ꯃꯁꯥ ꯃꯇꯣꯝꯗ ꯐꯊꯖꯩ꯫ ꯑꯁꯨꯝꯅ ꯅꯨꯃꯤꯠꯇꯨ ꯍꯧꯈꯤ꯫ ꯉꯔꯥꯡ ꯊꯣꯛꯈꯤꯕꯒꯤ ꯊꯧꯗꯣꯛ ꯑꯗꯨ ꯈꯪꯅꯔꯛꯇꯨꯅ ꯈꯨꯜ ꯑꯗꯨꯒꯤ ꯃꯤꯌꯥꯝ ꯄꯨꯝꯕ ꯂꯥꯛꯅꯔꯝꯃꯤ꯫ ꯑꯍꯜ ꯑꯃꯅ, "ꯍꯦ ꯊꯅꯤꯜ, ꯉꯔꯥꯡ ꯊꯧꯗꯣꯛ ꯑꯗꯨꯕꯨ ꯃꯇꯧ ꯀꯔꯝꯅ ꯊꯣꯛꯂꯤꯕꯅꯣ?" ꯊꯅꯤꯜꯅ, "ꯃꯥꯃ, ꯋꯥꯔꯤꯁꯤꯕꯨ ꯀꯔꯝ ꯍꯥꯏꯁꯤꯒꯦ? ꯉꯔꯥꯡꯒꯤ ꯊꯧꯗꯣꯛ ꯑꯗꯨ ꯅꯤꯡꯁꯤꯡꯉꯨꯕꯗ ꯑꯩ ꯏꯁꯥꯁꯤ ꯇꯨ ꯆꯨꯡꯉꯤ꯫" ꯈꯨꯜ ꯑꯗꯨꯒꯤ ꯅꯍꯥ ꯑꯃꯅ ꯑꯃꯨꯛ ꯍꯥꯏꯔꯛꯏ, "ꯈꯨꯜ ꯑꯁꯤꯗ ꯑꯁꯨꯝꯅ ꯇꯧꯔꯒ ꯂꯩꯔꯗꯤ ꯑꯩꯈꯣꯏ ꯈꯨꯟꯖꯥ ꯃꯌꯥꯝꯁꯦ ꯂꯩꯕ ꯉꯝꯅꯤ ꯍꯥꯏꯕ ꯊꯥꯖꯗ꯭ꯔꯦ꯫" ꯑꯍꯜ ꯑꯗꯨꯅ, "ꯊꯅꯤꯜ, ꯃꯈꯣꯏꯅꯗꯤ ꯋꯥ ꯑꯃꯗ ꯍꯥꯏꯔꯝꯗꯕ꯭ꯔꯣ?" ꯊꯅꯤꯜꯅ, "ꯉꯔꯥꯡ ꯀꯩ ꯍꯥꯏꯔꯝꯒꯦ? ꯑꯣ, ꯋꯥꯍꯩ ꯈꯔꯗꯤ ꯍꯥꯏꯔꯝꯃꯤ꯫" ꯃꯤꯌꯥꯝꯗꯨꯅ, "ꯀꯔꯤ ꯋꯥꯍꯩꯅꯣ?" ꯊꯅꯤꯜꯅ, "ꯍꯥꯠꯀꯅꯤ, ꯅꯈꯣꯏ ꯂꯣꯏꯅ ꯑꯩꯅ ꯍꯥꯠꯀꯅꯤ, ꯀꯅꯥꯁꯨ ꯍꯤꯡꯅ ꯊꯝꯃꯣꯏ, ꯑꯁꯤꯗꯤ ꯍꯥꯏꯔꯝꯃꯤ꯫" ꯇꯣꯝꯕ, "ꯑꯁ, ꯀꯔꯤꯅꯣꯅꯦ ꯇꯧꯔꯤꯁꯤꯕꯣ? ꯀꯔꯝꯕ ꯃꯤꯅꯅꯣ ꯃꯁꯤꯕꯣ ꯁꯥꯟꯅꯔꯝꯃꯤꯁꯦ? ꯑꯗꯨꯒ ꯂꯣꯏꯁꯤꯟꯕꯁꯨ ꯂꯣꯏꯁꯤꯜꯂꯝꯗꯦ꯫ ꯑꯩꯈꯣꯏ ꯑꯁꯨꯝꯅꯗꯤ ꯂꯩꯔꯔꯣꯏꯁꯤ꯫" ꯊꯅꯤꯜꯅ ꯑꯃꯨꯛ, "ꯑꯩꯈꯣꯏ ꯑꯃꯥꯏꯕꯤ ꯑꯃ ꯇꯥꯟꯅꯅꯕ ꯇꯧꯁꯤ, ꯑꯗꯨ ꯅꯠꯇ꯭ꯔꯕꯗꯤ ꯑꯩꯈꯣꯏꯒꯤ ꯈꯨꯟꯖꯥ ꯃꯌꯥꯝꯁꯤ ꯂꯩꯕ ꯉꯝꯅꯔꯔꯣꯏ꯫" ꯇꯣꯝꯕꯅ, "ꯇꯥ ꯊꯅꯤꯜꯅ ꯍꯥꯏꯔꯤꯕ ꯋꯥꯐꯝꯁꯤ ꯉꯁꯤꯃꯛ ꯆꯠꯇꯨꯅ ꯑꯃꯥꯏꯕꯤ ꯑꯃ ꯍꯥꯏꯔꯨꯔꯁꯤ꯫" ꯑꯍꯜ ꯑꯃꯅ, "ꯑꯩꯗꯤ ꯅꯍꯥꯟꯅ ꯇꯧꯁꯤ ꯍꯥꯏꯖꯕꯗꯨꯅꯤ, ꯍꯧꯖꯤꯛꯇꯤ ꯏꯁꯥ ꯏꯁꯥꯗ ꯊꯣꯛꯂꯕ ꯀꯥꯟꯁꯤꯗ ꯅꯨꯡꯉꯥꯏꯔꯝꯃꯔꯣꯏꯅꯦ꯫" ꯑꯁꯨꯝꯅ ꯋꯥꯔꯤ ꯀꯌꯥ ꯁꯥꯟꯅꯔꯝꯃꯤ ꯈꯨꯟꯖꯥ ꯃꯈꯣꯏ ꯃꯌꯥꯝ꯫ ꯈꯨꯜ ꯑꯗꯨꯒꯤ ꯑꯍꯜ ꯑꯃꯅ, "ꯑꯩꯈꯣꯏꯒꯤ ꯈꯨꯜ ꯑꯁꯤꯒꯤ ꯃꯈꯥꯔꯣꯝꯗ ꯂꯩꯔꯤꯕ ꯈꯨꯜ ꯑꯁꯤꯗ ꯌꯥꯝꯅ ꯍꯩꯕꯤ ꯑꯃꯥꯏꯕꯤ ꯑꯃ ꯂꯩꯕꯅꯤ, ꯑꯗꯨ ꯑꯃꯨꯛꯇ ꯍꯥꯏꯔꯨꯁꯨ꯫" ꯃꯉꯥꯜꯅ, "ꯐꯔꯦ, ꯑꯗꯨꯗꯤ ꯃꯥꯃꯁꯤꯡꯅ ꯍꯥꯏꯔꯤꯕ ꯋꯥꯁꯤ ꯑꯩꯈꯣꯏ ꯇꯥꯔꯒꯦ꯫ ꯐꯔꯦ, ꯑꯗꯨꯗꯤ ꯑꯃꯥꯏꯕꯤ ꯑꯗꯨꯒꯤ ꯃꯅꯥꯛꯇ ꯆꯠꯅꯕ ꯇꯧꯔꯁꯤ ꯑꯩꯈꯣꯏ ꯈꯔ꯫ ꯇꯧꯕꯇꯕꯨ ꯑꯍꯜ ꯑꯃ ꯑꯅꯤꯗꯤ ꯌꯥꯎꯕꯤꯌꯨ, ꯍꯣꯔꯦꯟ ꯋꯥꯔꯤ ꯁꯥꯟꯅꯅꯕ꯫" ꯑꯁꯤ ꯍꯥꯏꯅꯗꯨꯅ ꯇꯣꯝꯕ ꯑꯃꯗꯤ ꯊꯥꯅꯤꯜ ꯑꯍꯜ ꯌꯥꯎꯅ ꯃꯈꯣꯏ ꯈꯔ ꯆꯠꯇꯨꯅ ꯑꯃꯥꯏꯕꯤ ꯀꯕꯣꯛꯂꯩ ꯎꯅꯗꯨꯅ ꯊꯣꯛꯈ꯭ꯔꯤꯕ ꯊꯧꯗꯣꯛ ꯑꯁꯤ ꯂꯣꯏꯅ ꯂꯤꯔꯝꯃꯤ꯫ ꯑꯗꯨꯒ ꯑꯃꯥꯏꯕꯤ ꯀꯕꯣꯛꯂꯩꯅ, "ꯐꯔꯦ, ꯑꯗꯨꯗꯤ ꯃꯥꯃꯁꯤꯡꯅ ꯍꯥꯏꯔꯤꯕ ꯋꯥꯁꯤ ꯑꯩ ꯑꯃꯨꯛꯇ ꯇꯧꯕ ꯉꯝꯕ꯭ꯔꯥ ꯍꯥꯏꯕꯗꯨ ꯑꯩ ꯌꯦꯡꯖꯔꯒꯦ꯫ ꯇꯧꯕꯇꯕꯨ ꯂꯥꯏ ꯈꯨꯔꯨꯝꯕꯗ ꯆꯪꯒꯗꯕ ꯄꯣꯠꯂꯝꯁꯤꯡꯗꯤ ꯈꯔ ꯍꯥꯏꯒꯦ꯫" "ꯍꯦꯛꯇ ꯍꯥꯏꯕꯤꯌꯨ, ꯑꯩ ꯂꯩꯖꯔꯝꯃꯒꯦ꯫" "ꯂꯝꯇꯥ ꯊꯥꯖ ꯑꯍꯥꯟꯕꯗ ꯁꯥꯈꯤꯕ ꯊꯥꯡ ꯑꯃ, ꯆꯔꯨꯅ ꯁꯥꯕ ꯂꯩꯗꯤ ꯑꯃ, ꯃꯩ ꯆꯪꯗ꯭ꯔꯤꯕ ꯁꯥꯐꯨ ꯑꯍꯨꯝ, ꯂꯩ ꯃꯅꯝ ꯆꯦꯟꯗꯕꯤ ꯂꯩꯈꯜ ꯑꯍꯨꯝ, ꯂꯥ ꯂꯇꯣꯟ ꯑꯃ, ꯆꯥꯛꯍꯥꯎ ꯆꯦꯡ ꯃꯔꯨ ꯇꯔꯦꯠ, ꯑꯗꯨꯒ ꯑꯆꯝꯕ ꯆꯦꯡ ꯇꯔꯦꯠ, ꯌꯦꯇꯨꯝ ꯑꯃ ꯆꯪꯒꯅꯤ꯫ ꯁꯤꯖꯤꯟꯅꯗ꯭ꯔꯤꯕ ꯌꯥꯡꯀꯣꯛ ꯑꯃ, ꯊꯥꯡꯒꯣꯜ ꯃꯌꯥ 108 ꯄꯥꯟꯕ ꯑꯃꯒ, ꯑꯗꯨꯒ ꯇꯧꯕꯒꯤꯗꯤ ꯊꯧꯔꯝ ꯑꯗꯨꯗ ꯅꯨꯄꯤ ꯇꯔꯦꯠ ꯆꯪꯒꯅꯤ꯫ ꯑꯗꯨꯕꯨ ꯊꯧꯔꯝ ꯑꯗꯨ ꯂꯣꯏꯗ꯭ꯔꯤꯕ ꯐꯥꯎꯕꯗꯤ ꯃꯁꯥ ꯐꯤ ꯑꯃꯠꯇ ꯁꯦꯠꯄ ꯌꯥꯔꯣꯏ꯫ ꯑꯗꯨꯒ ꯅꯨꯃꯤꯠ ꯑꯗꯨ ꯈꯨꯟꯖꯥ ꯃꯌꯥꯝ ꯑꯗꯨ ꯑꯃꯨꯕ ꯐꯤꯗ ꯁꯦꯠꯀꯗꯕꯅꯤ꯫ ꯑꯇꯣꯞꯄ ꯐꯤꯖꯦꯠ ꯑꯃꯠꯇ ꯁꯦꯠꯄ ꯌꯥꯔꯣꯏ꯫" ꯑꯃꯥꯏꯕꯤ ꯑꯗꯨꯒꯤ ꯋꯥꯐꯝ ꯑꯗꯨ ꯇꯥꯕꯗ ꯃꯥꯏꯕꯤ ꯑꯗꯨꯒꯤ ꯃꯅꯥꯛꯇ ꯂꯩꯔꯤꯕ ꯅꯨꯄꯥꯁꯤꯡꯗꯤ ꯀꯤꯕ ꯐꯥꯎ ꯌꯥꯎꯅꯔꯦ꯫ ꯑꯍꯜ ꯑꯃꯅ, "ꯑꯗꯨꯗꯤ ꯏꯃꯥ, ꯀꯔꯝꯕ ꯅꯨꯃꯤꯠꯇ ꯄꯥꯡꯊꯣꯛꯀꯅꯤ?" ꯑꯃꯥꯏꯕꯤ ꯀꯕꯣꯛꯂꯩꯅ, "ꯄꯥꯡꯊꯣꯛꯀꯗꯕ ꯅꯨꯃꯤꯠꯁꯤ ꯊꯥꯁꯤ ꯅꯨꯃꯤꯠꯇ ꯄꯥꯡꯊꯣꯛꯀꯗꯕꯅꯤ꯫ ꯃꯐꯝꯅ ꯂꯝꯂꯣꯡ ꯑꯍꯨꯝ ꯐꯥꯡꯕ ꯃꯐꯝ ꯑꯣꯏꯅ ꯂꯩꯕꯗ ꯇꯧꯒꯅꯤ꯫" ꯇꯣꯝꯕꯅ, "ꯐꯔꯦ, ꯑꯗꯨꯗꯤ ꯊꯥꯁꯤꯁꯤ ꯍꯪꯆꯤꯠ ꯑꯣꯏꯔꯝꯃꯅꯤ, ꯑꯗꯨꯅ ꯄꯣꯠꯂꯝꯁꯤꯡꯁꯤ ꯂꯥꯡꯉꯨꯔꯒꯦ꯫" ꯑꯃꯥꯏꯕꯤ ꯀꯕꯣꯛꯂꯩꯅ, "ꯑꯗꯨꯗꯤ ꯅꯈꯣꯏ ꯄꯣꯠꯂꯝꯁꯤꯡꯁꯤ ꯂꯩꯁꯤꯜꯂꯝꯃꯣ꯫" ꯊꯥꯅꯤꯜꯅ, "ꯍꯣꯏ ꯏꯃꯥ ꯃꯥꯏꯕꯤ, ꯑꯩꯈꯣꯏ ꯑꯃꯨꯛ ꯌꯧꯅꯕ ꯇꯧꯔꯒꯦ ꯑꯗꯨꯗꯤ꯫" ꯀꯕꯣꯛꯂꯩꯅ, "ꯍꯣꯏ, ꯍꯣꯏ, ꯌꯧꯅꯕ ꯇꯧꯖꯔꯣ ꯑꯗꯨꯗꯤ꯫" ꯑꯁꯨꯝꯅ ꯃꯈꯣꯏꯁꯤꯡꯁꯨ ꯃꯌꯨꯝꯗ ꯍꯜꯂꯛꯏ꯫ ꯈꯨꯜ ꯑꯗꯨ ꯌꯧꯔꯕꯗ ꯑꯃꯥꯏꯕꯤ ꯀꯕꯣꯛꯂꯩꯅ ꯍꯥꯏꯔꯛꯄ ꯑꯗꯨ ꯍꯥꯏꯔꯝꯃꯤ꯫ ꯈꯨꯜ ꯑꯁꯤꯒꯤ ꯌꯥꯏꯐꯅꯕ ꯇꯧꯕꯅꯤꯅ ꯅꯨꯄꯤ ꯇꯔꯦꯠ ꯑꯗꯨꯁꯨ ꯂꯩꯔꯝꯃꯤ꯫ ꯍꯥꯏꯅꯈꯤꯕ ꯃꯇꯝ ꯑꯗꯨ ꯌꯧꯔꯛꯇꯨꯅ ꯑꯃꯥꯏꯕꯤꯗꯨ ꯊꯧ ꯇꯧꯕꯒꯤ ꯆꯠꯈꯤꯔꯝꯃꯤ꯫ ꯑꯁꯣꯝꯗꯅ ꯑꯃꯥꯏꯕꯤ ꯂꯥꯛꯄ ꯉꯥꯏꯔꯝꯃꯤ꯫ ꯉꯥꯛꯇꯪ ꯂꯩꯕꯒ ꯑꯃꯥꯏꯕꯤꯗꯨ ꯌꯧꯔꯛꯂꯝꯃꯤ꯫ ꯃꯥꯏꯕꯤ ꯌꯧꯔꯛꯄꯗꯨꯗ ꯃꯌꯥꯝꯗꯣ ꯍꯔꯥꯎꯅꯔꯝꯃꯤ꯫ ꯑꯗꯨꯒ ꯇꯣꯝꯕꯅ, "ꯏꯃꯥ ꯃꯥꯏꯕꯤ ꯌꯧꯕꯤꯔꯛꯑꯦ꯫" ꯀꯕꯣꯛꯂꯩꯅ, "ꯍꯣꯏ, ꯍꯣꯏ, ꯌꯧꯔꯛꯑꯦ, ꯌꯧꯔꯛꯑꯦ꯫" ꯊꯅꯤꯜꯅ, "ꯏꯃꯥꯅ ꯂꯩꯔꯝꯃꯨ ꯍꯥꯏꯕ ꯄꯣꯠꯂꯝ ꯆꯩꯔꯝꯁꯤꯡꯗꯣ ꯂꯣꯏꯅ ꯁꯨꯔꯕ꯭ꯔꯥ ꯌꯦꯡꯕꯤꯌꯨ, ꯀꯔꯤ ꯀꯔꯤ ꯋꯥꯠꯂꯤꯒꯦ ꯍꯥꯏꯕꯗꯨ ꯌꯦꯡꯕꯤꯌꯨ꯫" ꯀꯕꯣꯛꯂꯩꯅ, "ꯂꯣꯏꯅ ꯁꯨꯔꯦ, ꯀꯔꯤꯁꯨ ꯋꯥꯠꯇꯔꯦ꯫" ꯑꯍꯜ ꯑꯃꯅ, "ꯃꯐꯝꯗꯤ ꯀꯗꯥꯏꯗ ꯇꯧꯒꯅꯤ?" ꯀꯕꯣꯛꯂꯩꯅ, "ꯑꯩꯅ ꯍꯥꯟꯅ ꯍꯥꯏꯈꯤꯕ ꯂꯝꯂꯣꯡ ꯑꯍꯨꯝ ꯐꯥꯡꯕꯗꯨꯗ ꯇꯧꯒꯅꯤ꯫" ꯃꯉꯥꯜꯅ, "ꯑꯗꯨꯗꯤ ꯆꯠꯅꯕ ꯇꯧꯔꯁꯤꯔ ꯏꯃꯥ?" ꯀꯕꯣꯛꯂꯩꯅ, "ꯍꯣꯏ, ꯍꯣꯏ, ꯆꯠꯅꯕ ꯇꯧꯔꯁꯤ꯫ ꯑꯗꯨꯗꯤ ꯅꯈꯣꯏ ꯀꯅꯥꯅꯣ ꯑꯩꯒꯤ ꯏꯇꯨꯡ ꯏꯟꯅꯔꯛꯎ꯫" ꯃꯈꯣꯏ ꯄꯨꯂꯞ ꯂꯝꯂꯣꯡ ꯑꯍꯨꯝ ꯑꯗꯨꯗ ꯃꯈꯣꯏ ꯃꯌꯥꯝ ꯌꯧꯔꯛꯂꯝꯃꯤ꯫ ꯍꯦꯛ ꯌꯧꯔꯛꯄꯒ ꯑꯃꯥꯏꯕꯤ ꯀꯕꯣꯛꯂꯩꯒꯤ ꯃꯁꯥꯗ ꯁꯍꯨꯝ ꯑꯃ ꯐꯪꯂꯝꯃꯤ꯫ ꯄꯨꯔꯛꯂꯤꯕ ꯄꯣꯠꯂꯝ ꯆꯩꯔꯝꯁꯤꯡꯗꯨ ꯊꯝꯗꯨꯅ ꯃꯥꯏꯀꯩ ꯃꯔꯤꯗ ꯆꯩ ꯌꯨꯡꯂꯝꯃꯤ꯫ ꯑꯗꯨꯒ ꯂꯪ ꯑꯍꯤꯡꯕ ꯇꯤꯡꯂꯝꯃꯤ꯫ ꯃꯈꯣꯏ ꯄꯨꯂꯞ ꯃꯗꯨꯒꯤ ꯃꯅꯨꯡꯗ ꯂꯩꯔꯝꯃꯤ꯫ ꯑꯗꯨꯒ ꯑꯃꯥꯏꯕꯤ ꯀꯕꯣꯛꯂꯩ ꯂꯥꯏ ꯈꯨꯔꯨꯝꯂꯝꯃꯤ꯫ ꯑꯗꯨ ꯍꯦꯛ ꯂꯣꯏꯕꯒ ꯂꯪ ꯑꯍꯤꯡꯕ ꯑꯗꯨ ꯈꯨꯜ ꯑꯗꯨꯒꯤ ꯃꯤꯑꯣꯏ ꯑꯃꯗ ꯄꯤꯔꯝꯃꯤ꯫ ꯑꯃꯥꯏꯕꯤ ꯀꯕꯣꯛꯂꯩꯅ, "ꯃꯌꯥꯝ ꯑꯗꯨꯗꯤ ꯑꯩꯅ ꯇꯧꯒꯗꯕ ꯂꯥꯏꯊꯧ ꯇꯤꯟꯊꯧ ꯀꯌꯥ ꯑꯁꯤ ꯇꯧꯅꯕ ꯑꯩ ꯍꯧꯔꯒꯦ꯫" ꯑꯗꯨꯒ ꯊꯧꯔꯝ ꯑꯁꯤꯗ ꯌꯥꯎꯒꯗꯧꯔꯤꯕꯤ ꯅꯨꯄꯤ ꯇꯔꯦꯠ ꯑꯗꯨ ꯊꯣꯛꯂꯛꯑꯦ꯫ ꯅꯨꯄꯤꯁꯤꯡꯁꯨ ꯅꯥꯀꯜ ꯑꯃꯗ ꯊꯣꯛꯂꯛꯏ꯫ ꯃꯥꯏꯕꯤ ꯑꯗꯨꯗꯤ ꯋꯥ ꯃꯈꯥ ꯇꯥꯔꯛꯏ꯫ "ꯃꯌꯥꯝ ꯑꯗꯨꯗꯤ ꯈꯨꯜ ꯑꯁꯤꯒꯤ ꯂꯩꯀꯣꯜ ꯃꯅꯨꯡꯗ ꯂꯣꯏꯅ ꯂꯩꯕꯤꯔꯝꯃꯨ, ꯑꯗꯨꯒ ꯁꯤꯒꯤ ꯂꯪ ꯑꯍꯤꯡꯕ ꯑꯁꯤ ꯃꯤꯑꯣꯏ ꯑꯃꯃꯝꯗ ꯂꯪ ꯑꯁꯤ ꯄꯥꯏꯍꯜꯂꯨ꯫ ꯀꯔꯤꯒꯨꯝꯕ ꯄꯥꯏꯗꯕ ꯃꯤꯗꯨ ꯑꯩꯅ ꯀꯔꯤꯁꯨ ꯀꯟꯕ ꯉꯝꯂꯣꯏ꯫ ꯑꯗꯨꯗꯤ ꯃꯌꯥꯝ ꯂꯣꯏꯅ ꯂꯩꯀꯣꯜ ꯃꯥꯏꯀꯩ ꯄꯥꯡꯕꯤꯔꯣ꯫" ꯃꯌꯥꯝ ꯑꯗꯨꯁꯨ ꯃꯥꯏꯕꯤꯅ ꯍꯥꯏꯔꯛꯄ ꯑꯗꯨ ꯂꯣꯏꯅ ꯇꯧꯔꯝꯃꯤ꯫ ꯃꯐꯝ ꯑꯗꯨꯗ ꯀꯅꯥꯁꯨ ꯂꯩꯇ꯭ꯔꯕ ꯑꯗꯨꯗ ꯃꯥꯏꯕꯤꯅ, "ꯅꯈꯣꯏ ꯅꯈꯣꯏꯗ ꯁꯦꯠꯂꯤꯕ ꯐꯤ ꯑꯗꯨ ꯂꯧꯊꯣꯛꯅꯔꯣ꯫ ꯏꯁꯥꯗ ꯀꯔꯤꯁꯨ ꯀꯤꯕ ꯌꯥꯗꯦ꯫ ꯐꯤ ꯑꯗꯨ ꯃꯐꯝ ꯆꯥꯅ ꯊꯝꯃꯨ꯫ ꯍꯣꯔꯦꯟ ꯑꯃꯨꯛ ꯅꯈꯣꯏꯅ ꯁꯦꯠꯇꯣꯏꯅꯤ꯫" ꯑꯁꯤ ꯍꯥꯏꯅ ꯃꯥꯏꯕꯤ ꯑꯗꯨ ꯃꯈꯥꯔꯣꯝꯗ ꯑꯣꯟꯊꯣꯛꯇꯨꯅ ꯏꯕꯨꯙꯧ ꯋꯥꯡꯕ꯭ꯔꯦꯟꯕꯨ ꯀꯧꯔꯛꯏ꯫ ꯏꯁꯦꯡ ꯁꯦꯡꯅ ꯂꯩꯔꯝꯕ ꯑꯇꯤꯌꯥꯁꯨ ꯑꯃꯨꯕ ꯅꯣꯡꯅ ꯃꯍꯨꯠ ꯁꯤꯟꯈ꯭ꯔꯦ꯫ ꯈꯥꯛꯄ ꯂꯥꯎꯕ ꯀꯌꯥ ꯑꯃ ꯇꯧꯔꯛꯏ꯫ ꯂꯥꯏ ꯈꯨꯔꯝꯕꯗꯨꯗ ꯌꯥꯎꯔꯤꯕ ꯆꯔꯨꯅ ꯁꯥꯕ ꯂꯥꯏꯙꯤ ꯑꯗꯨ ꯐꯨꯛ ꯍꯧꯒꯠꯂꯛꯇꯨꯅ ꯅꯨꯄꯤ ꯇꯔꯦꯠ ꯑꯗꯨꯗ ꯃꯨꯟꯅ ꯌꯦꯡꯂꯛꯏ꯫ ꯅꯨꯄꯤ ꯃꯈꯣꯏꯒꯤ ꯃꯔꯛꯇꯒꯤ ꯅꯨꯄꯤ ꯑꯃ ꯃꯁꯥ ꯑꯗꯨ ꯂꯥꯏꯔꯦꯟ ꯃꯊꯦꯛ ꯊꯦꯛꯄꯒꯨꯝ ꯇꯧꯔꯛꯏ꯫ ꯃꯁꯥ ꯑꯗꯨ ꯃꯊꯦꯛ ꯃꯊꯦꯛ ꯊꯦꯛꯂꯛꯏ꯫ ꯑꯃꯥꯏꯕꯤ ꯀꯕꯣꯛꯂꯩ ꯃꯈꯨꯠ ꯑꯗꯨ ꯂꯩꯅ ꯖꯒꯣꯏ ꯁꯥꯔꯛꯏ꯫ ꯃꯥꯏꯕꯤ ꯑꯗꯨꯒꯤ ꯈꯨꯠꯂꯩꯗ ꯑꯁꯣꯝꯗ ꯈꯣꯡꯅꯥꯡ ꯑꯗꯨꯗ ꯂꯩꯔꯤꯕ ꯁꯔꯣꯏ ꯉꯥꯔꯣꯏꯁꯤꯡꯗꯣ ꯂꯩꯕ ꯉꯝꯂꯛꯇ꯭ꯔꯦ꯫ ꯑꯃꯥꯏꯕꯤ ꯀꯕꯣꯛꯂꯩ ꯑꯗꯨ ꯍꯟꯅ ꯍꯟꯅ ꯂꯩꯅ ꯂꯩꯅ ꯖꯒꯣꯏ ꯁꯥꯔꯛꯏ꯫ ꯀꯕꯣꯛꯂꯩ ꯑꯗꯨꯒꯤ ꯂꯩꯅ ꯖꯒꯣꯏ ꯍꯦꯜꯂꯛꯏꯉꯩ ꯁꯣꯝꯗ ꯁꯔꯣꯏ ꯉꯥꯔꯣꯏꯁꯤꯡꯗꯨ ꯂꯩꯕ ꯉꯝꯂꯛꯇ꯭ꯔꯦ꯫ ꯁꯣꯝꯗ ꯆꯔꯨꯅ ꯁꯥꯕ ꯂꯩꯗꯦ ꯑꯗꯨ ꯃꯃꯥꯏ ꯁꯠ ꯂꯩꯗꯨꯅ ꯂꯝꯕꯤ ꯑꯃꯗ ꯆꯠꯈꯤ꯫ ꯃꯥꯏꯕꯤ ꯑꯗꯨ ꯂꯩꯅ ꯖꯒꯣꯏ ꯁꯥꯗꯨꯅ ꯂꯩꯗꯦ ꯑꯗꯨꯒꯤ ꯃꯇꯨꯡ ꯏꯟꯅꯔꯛꯏ꯫ ꯅꯨꯄꯤ ꯇꯔꯦꯠ ꯑꯗꯨꯅ ꯂꯥꯏꯒꯤ ꯄꯣꯠꯂꯝꯁꯤꯡ ꯑꯗꯨ ꯄꯥꯏꯅ ꯃꯥꯏꯕꯤ ꯑꯗꯨꯒꯤ ꯃꯇꯨꯡ ꯏꯟꯅꯔꯛꯏ꯫ ꯅꯨꯄꯤ ꯑꯃꯅ ꯃꯐꯤ ꯃꯔꯣꯟꯁꯤꯡ ꯄꯥꯏꯗꯨꯅ ꯂꯥꯛꯏ꯫ ꯑꯁꯨꯝꯅ ꯂꯥꯛꯄꯅ ꯈꯣꯡꯅꯥꯡ ꯑꯗꯨꯒꯤ ꯃꯅꯥꯛꯇ ꯂꯥꯛꯏ꯫ ꯃꯥꯏꯕꯤ ꯑꯗꯨꯅ ꯈꯣꯡꯅꯥꯡ ꯑꯗꯨ ꯌꯧꯔꯛꯄꯗ ꯈꯣꯡꯅꯥꯡ ꯑꯗꯨꯗ ꯂꯩꯔꯝꯂꯤꯕ ꯊꯋꯥꯏꯁꯤꯡ ꯑꯗꯨ ꯃꯥꯏꯕꯤ ꯑꯗꯨꯒꯤ ꯑꯀꯣꯏꯕꯗꯨꯗ ꯀꯣꯏꯄꯥꯏ ꯄꯥꯏꯔꯒ ꯂꯩꯔꯝꯃꯤ꯫ ꯑꯃꯥꯏꯕꯤ ꯀꯕꯣꯛꯂꯩ ꯑꯗꯨ ꯂꯩꯅ ꯖꯒꯣꯏ ꯁꯥꯗꯨꯅ ꯊꯋꯥꯏ ꯑꯃꯕꯨ ꯍꯩꯅ ꯁꯤꯡꯅ ꯐꯥꯔꯝꯃꯤ꯫ ꯁꯣꯝꯗꯅ ꯂꯩꯀꯣꯜ ꯃꯅꯨꯡꯗ ꯃꯌꯥꯝ ꯑꯗꯨ ꯂꯣꯏꯅ ꯂꯩꯅꯔꯝꯃꯤ꯫ ꯂꯩꯀꯣꯜ ꯑꯗꯨ ꯐꯥꯎ ꯌꯧꯅ ꯁꯥꯊꯤꯅ ꯇꯝꯅꯕ ꯍꯦꯟꯖꯤꯜꯂꯛꯏ꯫ ꯑꯀꯟ ꯑꯀꯟꯕ ꯅꯨꯡꯁꯤꯠꯁꯨ ꯁꯤꯠꯆꯤꯜꯂꯛꯏ꯫ ꯑꯗꯨꯕꯨ ꯏꯈꯪ ꯈꯪꯍꯧꯗꯅ ꯈꯨꯜ ꯑꯗꯨꯒꯤ ꯂꯩꯀꯣꯜ ꯑꯗꯨ ꯊꯣꯡ ꯈꯪꯍꯥꯡ ꯍꯥꯡꯈꯤ꯫ ꯑꯔꯪꯕ ꯃꯉꯥꯜ ꯑꯃꯒ ꯂꯣꯏꯅꯅ ꯃꯇꯤꯛ ꯃꯌꯥꯏ ꯐꯨꯠꯇꯣꯔꯛꯏ꯫ ꯂꯩꯀꯣꯜ ꯑꯗꯨ ꯈꯨꯜ ꯑꯗꯨꯒꯤ ꯂꯥꯏꯅꯤꯡꯊꯧ ꯑꯃꯗꯤ ꯂꯥꯏꯔꯦꯝꯕꯤ ꯑꯅꯤꯗꯨ ꯃꯐꯤ ꯀꯥꯡꯗꯨꯅ ꯆꯠꯈꯤꯔꯝꯃꯤ꯫ ꯂꯩꯀꯣꯜ ꯑꯗꯨꯒꯤ ꯑꯀꯣꯏꯕꯗꯨ ꯁꯍꯤꯡ ꯑꯍꯤꯡ ꯃꯅꯝꯇꯅ ꯉꯥꯏꯈ꯭ꯔꯦ꯫ ꯂꯩꯀꯣꯜ ꯑꯗꯨꯒꯤ ꯑꯀꯣꯏꯕꯗꯨ ꯂꯥꯏ ꯐꯠꯇ꯭ꯔꯕ ꯀꯌꯥ ꯑꯃ ꯂꯥꯛꯄꯒꯤ ꯁꯍꯨꯝ ꯐꯪꯂꯝꯃꯤ꯫ ꯃꯤꯀꯞ ꯃꯤꯔꯥꯎꯈꯣꯜꯇꯅ ꯉꯥꯏꯈ꯭ꯔꯦ ꯃꯐꯝ ꯑꯗꯨ꯫ "ꯅꯈꯣꯏ ꯀꯅꯥꯅꯣꯃꯠꯇꯅ ꯂꯩꯄꯥꯛ ꯑꯁꯤ ꯇꯧꯊꯣꯛꯎ꯫" ꯃꯥꯏꯕꯤ ꯑꯗꯨꯒꯤ ꯋꯥꯗꯨ ꯇꯥꯕꯗ ꯃꯈꯣꯏ ꯂꯣꯏꯅ ꯍꯧꯅꯕ ꯅꯥꯏꯗ ꯊꯕꯛꯁꯤꯡ ꯑꯗꯨ ꯇꯧꯔꯤ꯫ ꯇꯧꯊꯣꯛꯄ ꯂꯣꯏꯕꯒ ꯍꯥꯏꯔꯛꯏ꯫ ꯅꯨꯄꯤ ꯑꯃꯅ, "ꯏꯃꯥ ꯂꯣꯏꯖꯔꯦ꯫ ꯁꯦ, ꯆꯥꯛꯍꯥꯎ ꯆꯦꯡ ꯑꯗꯨ ꯍꯥꯞꯆꯤꯜꯂꯨ, ꯑꯗꯨꯒ ꯆꯦꯡ ꯑꯗꯨꯁꯨ ꯍꯥꯞꯆꯤꯜꯂꯨ꯫" ꯑꯃꯥꯏꯕꯤ ꯀꯕꯣꯛꯂꯩ ꯊꯋꯥꯏ ꯑꯃ ꯐꯪꯈꯤꯕꯗꯨꯒ ꯋꯥꯔꯤ ꯁꯥꯟꯅꯔꯛꯏ꯫ ꯀꯕꯣꯛꯂꯩꯅ, "ꯍꯦ ꯊꯋꯥꯏ, ꯅꯈꯣꯏꯅ ꯆꯝꯅ ꯍꯤꯡꯂꯤꯕ ꯃꯤꯌꯥꯝꯁꯤꯗ ꯑꯀꯤ ꯑꯈꯪ ꯄꯤꯔꯤꯕ ꯀꯔꯤꯒꯤꯅꯣ?" ꯊꯋꯥꯏ ꯑꯗꯨꯅ, "ꯃꯗꯨ ꯈꯪꯂꯨꯅꯨ, ꯀꯥꯟꯅꯕ ꯂꯩꯔꯣꯏ꯫ ꯑꯩꯗꯤ ꯃꯌꯥꯝꯁꯤꯒꯤ ꯊꯋꯥꯏ ꯂꯧꯈꯤꯅꯤ꯫" ꯀꯕꯣꯛꯂꯩꯅ, "ꯑꯃꯥꯏꯕꯤ ꯀꯕꯣꯛꯂꯩ ꯂꯩꯔꯤꯉꯩꯗ ꯃꯗꯨ ꯑꯣꯏꯊꯣꯛꯂꯣꯏ꯫" ꯊꯋꯥꯏꯅ ꯑꯃꯨꯛ, "ꯅꯪꯅ ꯉꯝꯃꯒ ꯃꯈꯣꯏꯒꯤ ꯊꯋꯥꯏ ꯀꯜꯂꯨ, ꯑꯩꯅ ꯉꯝꯃꯒꯅ ꯃꯈꯣꯏꯒꯤ ꯊꯋꯥꯏ ꯂꯧꯒꯅꯤ꯫" ꯀꯕꯣꯛꯂꯩꯅ, "ꯅꯣꯏꯅ ꯃꯤꯌꯥꯝꯒꯤ ꯊꯋꯥꯏ ꯂꯧꯔꯒ ꯑꯩꯈꯣꯏꯗ ꯀꯔꯤ ꯇꯣꯡꯖꯕ ꯂꯩ? ꯃꯗꯨꯒꯤ ꯀꯥꯟꯅꯕꯅ ꯀꯔꯤꯅꯣ?" ꯊꯋꯥꯏꯅ ꯑꯃꯨꯛ, "ꯌꯥꯝꯅ ꯏꯪꯅ ꯆꯤꯛꯅ ꯂꯩꯖꯔꯝꯕ ꯊꯋꯥꯏ ꯑꯩꯈꯣꯏꯕꯨ ꯃꯥꯏꯕꯤ ꯀꯨꯟꯗꯥꯂꯩ ꯀꯧꯕꯤ ꯑꯃꯅ ꯑꯩꯈꯣꯏꯕꯨ ꯁꯦꯟꯅꯕꯤꯔꯝꯕꯅꯤ꯫ ꯑꯗꯨꯕꯨ ꯃꯥꯅ ꯑꯩꯈꯣꯏꯕꯨ ꯏꯆꯤꯟꯖꯥꯛ ꯄꯤꯔꯛꯇꯕꯗꯒꯤ ꯑꯩꯈꯣꯏꯅ ꯈꯨꯜ ꯑꯁꯤꯒꯤ ꯃꯤꯌꯥꯝꯗ ꯑꯀꯤ ꯑꯈꯪ ꯄꯤꯔꯤꯕꯅꯤ꯫" ꯀꯕꯣꯛꯂꯩꯅ, "ꯑꯗꯨꯕꯨ ꯍꯧꯖꯤꯛꯇꯤ ꯌꯥꯔꯔꯣꯏ, ꯃꯗꯨ ꯄꯨꯝꯕ ꯑꯩꯅ ꯍꯥꯏꯁꯤꯅꯤ꯫" ꯀꯕꯣꯛꯂꯩꯅ ꯐꯥꯔꯤꯕ ꯊꯋꯥꯏꯗꯨ ꯃꯩ ꯆꯪꯗ꯭ꯔꯤꯕ ꯆꯐꯨ ꯑꯗꯨꯗ ꯍꯥꯞꯆꯤꯟꯈꯤ꯫ ꯂꯩꯍꯧꯔꯤꯕ ꯊꯋꯥꯏꯁꯤꯡ ꯑꯗꯨꯁꯨ ꯂꯦꯝꯍꯧꯔꯤꯕ ꯆꯐꯨ ꯑꯗꯨꯗ ꯍꯥꯞꯆꯤꯜꯂꯤ꯫ ꯑꯗꯨꯒ ꯆꯐꯨ ꯑꯗꯨꯒꯤ ꯃꯈꯨꯝ ꯑꯗꯨ ꯆꯦꯠꯅ ꯈꯨꯝꯖꯤꯟꯈꯤꯔꯝꯃꯤ꯫ ꯇꯥꯎꯊꯣꯛꯇꯨꯅ ꯂꯩꯔꯤꯕ ꯀꯣꯝ ꯑꯗꯨꯗ ꯆꯐꯨ ꯑꯗꯨ ꯐꯨꯝꯖꯤꯟꯈꯤ꯫ ꯑꯗꯨꯒ ꯍꯥꯏꯔꯤ ꯃꯁꯤꯟꯗ, "ꯉꯁꯤꯗꯒꯤ ꯊꯋꯥꯏꯁꯤꯡ ꯅꯈꯣꯏꯕꯨ ꯑꯩꯅ ꯂꯩꯔꯣꯟ ꯇꯔꯦꯠꯀꯤ ꯃꯅꯨꯡꯗ ꯊꯝꯂꯕꯅꯤ꯫" ꯑꯁꯤ ꯍꯥꯏꯗꯨꯅ ꯃꯥꯏꯕꯤ ꯑꯗꯨꯒꯤ ꯃꯈꯨꯠ ꯑꯗꯨ ꯈꯣꯏꯗꯧ ꯃꯄꯥ ꯆꯞ ꯆꯥꯅ ꯈꯨꯄꯥꯛ 10 ꯂꯣꯟꯅꯗꯨꯅ ꯊꯝꯃꯤ꯫ ꯃꯥꯏꯕꯤ ꯑꯗꯨꯒꯤ ꯃꯁꯤꯟꯗ ꯇꯞꯅ ꯁꯣꯜꯂꯤ, "ꯍꯌꯨꯝ ꯁꯤꯗꯕ ꯏꯕꯨꯙꯧꯅ ꯌꯥꯏꯐꯔꯦ꯫" ꯑꯁꯤ ꯍꯥꯏꯕ ꯂꯣꯏꯕꯒ ꯅꯨꯄꯤꯁꯤꯡꯗꯨꯗ ꯑꯃꯨꯛ ꯑꯣꯟꯁꯤꯜꯂꯛꯏ, ꯑꯗꯨꯒ ꯍꯥꯏꯔꯛꯏ, "ꯅꯈꯣꯏꯒꯤ ꯅꯐꯤꯁꯤꯡ ꯂꯣꯏꯁꯤꯟꯅꯔꯣ, ꯆꯠꯅꯕ ꯇꯧꯔꯁꯤ꯫" ꯑꯁꯨꯝꯅ ꯑꯃꯥꯏꯕꯤ ꯀꯕꯣꯛꯂꯩꯅ ꯍꯥꯏꯔꯛꯄ ꯑꯗꯨꯗ ꯃꯈꯣꯏ ꯃꯌꯥꯝꯁꯨ ꯂꯣꯏꯁꯤꯟꯅꯔꯝꯃꯤ꯫ ꯃꯥꯏꯕꯤ ꯀꯕꯣꯛꯂꯩꯅ ꯃꯥꯡ ꯊꯥꯗꯨꯅ ꯈꯨꯜꯒꯤ ꯂꯩꯀꯣꯜ ꯑꯗꯨ ꯇꯝꯅ ꯂꯥꯛꯏ꯫ ꯑꯁꯨꯝꯅ ꯃꯈꯣꯏ ꯃꯌꯥꯝ ꯑꯗꯨꯒ ꯊꯦꯡꯅꯔꯝꯃꯤ꯫ ꯀꯕꯣꯛꯂꯩꯅ, "ꯑꯃꯥꯏꯕꯤ ꯀꯨꯟꯗꯣꯂꯩꯒꯤ ꯃꯌꯨꯝ ꯈꯪꯕ꯭ꯔꯥ ꯅꯈꯣꯏ?" ꯇꯣꯝꯕꯅ, "ꯈꯪꯉꯤ ꯑꯩ꯫" ꯀꯕꯣꯛꯂꯩꯅ, "ꯑꯗꯨꯗꯤ ꯃꯥꯒꯤ ꯃꯌꯨꯝꯗ ꯆꯠꯁꯤ꯫" ꯇꯣꯝꯕꯅ, "ꯍꯣꯏ ꯏꯃꯥ ꯃꯥꯏꯕꯤ꯫" ꯃꯈꯣꯏ ꯑꯁꯨꯝ ꯂꯥꯛꯄꯅ ꯑꯃꯥꯏꯕꯤ ꯀꯨꯟꯗꯣꯂꯩꯒꯤ ꯃꯌꯨꯝ ꯌꯧꯔꯛꯂꯝꯃꯤ꯫ ꯑꯗꯨꯒ ꯇꯣꯝꯕꯅ, "ꯌꯨꯝꯁꯤꯕꯨ ꯃꯤ ꯂꯩꯕ꯭ꯔꯣ?" ꯑꯁꯤ ꯍꯥꯏꯅ ꯀꯧꯔꯛꯂꯝꯃꯤ꯫ ꯅꯨꯄꯤ ꯑꯃ ꯊꯣꯛꯂꯛꯇꯨꯅ, "ꯏꯕꯨꯡꯉꯣ, ꯀꯔꯤ ꯂꯩꯔꯒꯦ?" ꯋꯥꯍꯩ ꯑꯁꯤ ꯍꯥꯏꯔꯝꯃꯤ꯫ ꯃꯈꯣꯏ ꯃꯌꯥꯝꯒꯤ ꯃꯥꯡꯗ ꯑꯃꯥꯏꯕꯤ ꯀꯕꯣꯛꯂꯩꯅ ꯊꯣꯛꯂꯤꯕ ꯊꯧꯗꯣꯛꯁꯤꯡ ꯂꯣꯏꯅ ꯂꯤꯔꯝꯃꯤ ꯏꯃꯨꯡ ꯑꯗꯨꯗ꯫ ꯏꯃꯨꯡ ꯑꯗꯨꯒꯤ ꯃꯤꯇ ꯅꯠꯇꯅ ꯈꯨꯟꯖꯥ ꯃꯈꯣꯏꯗꯤ ꯑꯉꯛꯄ ꯍꯥꯏꯕꯗꯨ ꯑꯣꯏꯔꯦ꯫ ꯑꯃꯒ ꯑꯃꯒ ꯇꯤꯉꯛ ꯇꯤꯉꯛ ꯌꯦꯡꯅꯩ꯫ ꯅꯨꯄꯤ ꯑꯗꯨꯅ, "ꯀꯔꯤꯅꯣꯅꯦ ꯍꯥꯏꯔꯤꯁꯤꯕꯨ ꯑꯩꯈꯣꯏꯒꯤ ꯏꯃꯥꯅꯕꯨ?" ꯑꯃꯥꯏꯕꯤ ꯀꯕꯣꯛꯂꯩꯅ ꯑꯃꯨꯛ, "ꯑꯃꯥꯏꯕꯤ ꯀꯨꯟꯗꯣꯂꯩꯒꯤ ꯂꯥꯏꯁꯪ ꯀꯗꯣꯝꯗ ꯂꯩꯕꯒꯦ?" ꯅꯨꯄꯤꯗꯨꯅ, "ꯑꯁꯣꯝ ꯃꯈꯥ ꯊꯪꯕ ꯁꯣꯝꯗ ꯂꯩꯕꯅꯤ꯫" ꯋꯥꯍꯩ ꯑꯁꯤ ꯍꯦꯛ ꯍꯥꯏꯔꯛꯄꯒ ꯀꯕꯣꯛꯂꯩꯅ ꯂꯥꯏꯁꯪ ꯑꯗꯨꯗ ꯆꯠꯇꯨꯅ ꯌꯦꯡꯂꯨꯕꯗ ꯑꯃꯥꯏꯕꯤ ꯀꯕꯣꯛꯂꯩ ꯑꯉꯛꯄ ꯐꯪꯅ ꯉꯛꯂꯝꯃꯤ꯫ ꯑꯣꯏꯔꯝꯂꯤꯕ ꯂꯩꯔꯝꯂꯤꯕ ꯄꯣꯠꯆꯩꯁꯤꯡꯗꯨ ꯂꯧꯈꯠꯇꯨꯅ ꯑꯃꯥꯏꯕꯤ ꯀꯕꯣꯛꯂꯩꯅ ꯊꯧ ꯇꯧꯅꯕ ꯇꯧꯔꯛꯂꯝꯃꯤ꯫ ꯉꯥꯏꯍꯥꯛ ꯂꯩꯕꯒ ꯊꯋꯥꯏ ꯃꯌꯥꯝꯗꯨ ꯂꯣꯏꯅ ꯄꯥꯏꯔꯛꯂꯝꯃꯤ꯫ ꯊꯧ ꯇꯧꯔꯛꯄꯗꯨꯗ ꯑꯃꯥꯏꯕꯤ ꯀꯕꯣꯛꯂꯩꯅ ꯂꯩꯔꯤꯕ ꯂꯥꯏꯁꯪꯗꯨ ꯃꯃꯥꯡ ꯃꯅꯤꯡ ꯆꯤꯡꯕꯒꯨꯝ ꯇꯧꯔꯛꯏ꯫ ꯂꯥꯏꯁꯪ ꯑꯗꯨꯗ ꯅꯣꯡꯖꯦꯡ ꯆꯥꯏꯔꯛꯂꯝꯃꯤ꯫ ꯉꯥꯏꯍꯥꯛ ꯂꯩꯕꯒ ꯀꯕꯣꯛꯂꯩꯒꯤ ꯃꯃꯥꯡꯗ ꯊꯋꯥꯏ ꯃꯃꯤ ꯑꯃ ꯄꯥꯏꯔꯛꯇꯨꯅ ꯂꯩꯔꯝꯃꯤ꯫ ꯑꯗꯨ ꯎꯕꯗ ꯀꯕꯣꯛꯂꯩꯗꯨ ꯈꯪꯄ꯭ꯔꯦꯛ ꯈꯪꯂꯝꯃꯤ꯫ ꯀꯕꯣꯛꯂꯩꯗꯨ ꯃꯩ ꯄꯨꯖꯥ ꯇꯧꯔꯛꯂꯝꯃꯤ꯫ ꯎꯠ ꯑꯁꯤꯕꯗꯨ ꯄꯥꯏꯗꯨꯅ ꯃꯩꯅꯨꯡꯗ ꯂꯪꯁꯤꯜꯂꯤ꯫ ꯑꯗꯨꯕꯨ ꯊꯋꯥꯏ ꯃꯃꯤ ꯃꯌꯥꯝꯗꯨꯒ ꯊꯦꯡꯅꯕꯗ ꯑꯃꯥꯏꯕꯤ ꯑꯗꯨ ꯄꯨꯔꯛꯂꯝꯃꯤ꯫ ꯊꯋꯥꯏ ꯃꯃꯤ ꯑꯃꯅ ꯃꯥꯕꯨ ꯍꯥꯠꯂꯒꯦ ꯍꯥꯏꯕ ꯃꯇꯥꯒꯨꯝ ꯄꯥꯏꯁꯤꯜꯂꯛꯂꯝꯃꯤ꯫ ꯇꯥꯟꯖꯥ ꯑꯗꯨꯗ ꯑꯃꯥꯏꯕꯤ ꯀꯕꯣꯛꯂꯩꯒꯤ ꯃꯇꯦꯡ ꯄꯥꯡꯉꯨꯔꯒꯦ ꯍꯥꯏꯕꯒꯨꯝ ꯑꯃꯥꯏꯕꯤ ꯀꯨꯟꯗꯥꯂꯩꯒꯤ ꯊꯋꯥꯏꯗꯨ ꯂꯥꯛꯇꯨꯅ ꯊꯋꯥꯏꯁꯤꯡꯒ ꯊꯦꯡꯅꯕꯗ ꯌꯧꯔꯝꯃꯤ꯫ ꯑꯁꯨꯝꯅ ꯃꯈꯣꯏ ꯑꯅꯤ ꯆꯪꯗꯨꯅ ꯊꯋꯥꯏꯁꯤꯡ ꯑꯗꯨꯕꯨ ꯊꯦꯡꯅꯔꯝꯃꯤ꯫ ꯑꯃꯥꯏꯕꯤ ꯀꯕꯣꯛꯂꯩꯅ ꯖꯩꯒ ꯇꯧꯔꯛꯏ꯫ ꯑꯃꯥꯏꯕꯤ ꯀꯨꯟꯗꯥꯂꯩꯅ ꯑꯃꯥꯏꯕꯤ ꯀꯕꯣꯛꯂꯩꯕꯨ ꯍꯥꯠꯂꯒꯦ ꯃꯇꯥꯒꯨꯝ ꯄꯥꯏꯁꯤꯜꯂꯛꯄ ꯊꯋꯥꯏꯁꯤꯡ ꯑꯗꯨ ꯊꯦꯡꯅꯔꯝꯃꯤ꯫ ꯑꯁꯨꯝꯅ ꯑꯃꯥꯏꯕꯤ ꯀꯕꯣꯛꯂꯩꯅ ꯀꯟꯅ ꯍꯣꯠꯅꯕꯗꯨꯅ ꯊꯋꯥꯏꯁꯤꯡ ꯑꯗꯨ ꯃꯩꯔꯤꯛꯇ ꯍꯥꯞꯇꯨꯅ ꯈꯩꯃꯤ ꯃꯊꯛꯇ ꯍꯥꯠꯈꯤꯔꯝꯃꯤ꯫ ꯑꯁꯨꯝꯅ ꯊꯋꯥꯏ ꯀꯌꯥ ꯑꯗꯨ ꯃꯥꯡꯈꯤꯔꯝꯃꯤ꯫ ꯇꯥꯟꯖꯥ ꯑꯗꯨꯗ ꯑꯃꯥꯏꯕꯤ ꯑꯅꯤꯗꯨ ꯋꯥꯔꯤ ꯁꯥꯟꯅꯔꯛꯏ꯫ ꯀꯕꯣꯛꯂꯩꯅ, "ꯀꯨꯟꯗꯥꯂꯩ, ꯅꯪ ꯑꯩ ꯑꯣꯖꯥ ꯑꯃꯠꯇꯗ ꯇꯝꯃꯤꯟꯅꯔꯛꯄꯅꯤ, ꯑꯗꯨꯒ ꯀꯔꯤꯒꯤꯅꯣ ꯑꯁꯨꯛ ꯅꯍꯩ ꯍꯩꯔꯒ ꯑꯁꯤꯒꯨꯝꯕ ꯊꯕꯛ ꯇꯧꯔꯝꯂꯤꯕ?" ꯀꯨꯟꯗꯥꯂꯩꯅ, "ꯀꯕꯣꯛꯂꯩ, ꯃꯪꯇꯥꯛꯇ ꯏꯕꯨꯙꯧꯅ ꯇꯝꯕꯤꯔꯝꯕꯅꯤ, ꯑꯗꯨꯗ ꯆꯥꯡꯌꯦꯡ ꯑꯣꯏꯅ ꯇꯧꯔꯨꯕꯅꯤ꯫ ꯑꯗꯨꯕꯨ ꯊꯕꯛ ꯑꯁꯤ ꯂꯣꯏꯁꯤꯟꯕ ꯉꯝꯗ꯭ꯔꯤꯉꯩ ꯑꯩ ꯏꯁꯥ ꯑꯁꯤ ꯌꯥꯝꯅ ꯀꯟꯅ ꯉꯝꯂꯛꯈꯤꯗꯦ꯫ ꯑꯅꯥꯕꯁꯤꯅ ꯑꯁꯨꯝ ꯑꯁꯨꯝ ꯍꯦꯟꯖꯤꯜꯂꯛꯄꯗꯒꯤ ꯑꯩ ꯁꯪꯁꯥꯔ ꯑꯁꯤ ꯊꯥꯗꯣꯛꯈꯤ꯫" ꯀꯕꯣꯛꯂꯩꯅ, "ꯑꯗꯨꯛ ꯃꯍꯩ ꯍꯩꯕꯤ ꯅꯪꯅ ꯃꯅꯨꯡ ꯃꯇꯝ ꯆꯥꯗꯅ ꯂꯩꯈꯤꯗꯕꯁꯦ ꯑꯩꯈꯣꯏꯁꯨ ꯌꯥꯝꯅ ꯅꯨꯡꯉꯥꯏꯖꯗꯦ꯫" ꯀꯨꯟꯗꯥꯂꯩꯅ, "ꯀꯕꯣꯛꯂꯩ, ꯍꯧꯖꯤꯛꯇꯤ ꯅꯪꯒꯤ ꯅꯊꯛꯇ ꯂꯣꯏꯅ ꯇꯥꯔꯕꯅꯤ, ꯑꯗꯨꯅ ꯅꯪꯅ ꯆꯦꯛꯁꯤꯟꯅ ꯇꯧꯕꯤꯔꯛꯎ꯫ ꯑꯩꯗꯤ ꯃꯇꯝ ꯂꯣꯏꯔꯗꯨꯅ ꯆꯠꯂꯕꯅꯤ꯫ ꯅꯪꯅ ꯐꯖꯅ ꯈꯨꯜ ꯑꯁꯤꯒꯤ ꯑꯃꯗꯤ ꯂꯩꯕꯥꯛ ꯃꯤꯌꯥꯝꯒꯤ ꯊꯧꯒꯜ ꯇꯧꯔꯛꯎ꯫" ꯑꯁꯤ ꯍꯥꯏꯔꯝꯗꯨꯅ ꯀꯨꯟꯗꯥꯂꯩꯒꯤ ꯊꯋꯥꯏꯗꯤ ꯃꯥꯡꯈꯤꯔꯝꯃꯤ꯫ ꯑꯁꯨꯝꯅ ꯀꯨꯟꯗꯥꯂꯩꯁꯨ ꯂꯩꯇ꯭ꯔꯕ ꯑꯗꯨꯗꯗꯤ ꯂꯥꯏꯁꯪ ꯑꯗꯨꯗꯩ ꯀꯕꯣꯛꯂꯩꯁꯨ ꯊꯣꯛꯂꯛꯑꯦ꯫ ꯑꯃꯥꯏꯕꯤ ꯀꯕꯣꯛꯂꯩ ꯎꯕꯗ ꯃꯤꯌꯥꯝ ꯑꯗꯨ ꯁꯣꯔ ꯑꯃ ꯍꯣꯟꯗꯣꯛꯅꯔꯛꯏ꯫ ꯑꯃꯥꯏꯕꯤ ꯀꯕꯣꯛꯂꯩ ꯑꯗꯨ ꯃꯈꯣꯏ ꯃꯌꯥꯝꯒꯤ ꯃꯅꯥꯛꯇ ꯆꯪꯂꯛꯏ꯫ ꯇꯣꯝꯕꯅ, "ꯏꯃꯥ, ꯍꯧꯖꯤꯛꯇꯤ ꯀꯔꯤꯁꯨ ꯇꯧꯔꯔꯣꯏꯗ꯭ꯔꯥ?" ꯇꯣꯝꯕ ꯑꯗꯨꯒꯤ ꯋꯥꯍꯪ ꯑꯗꯨ ꯃꯌꯥꯝ ꯑꯗꯨꯁꯨ ꯄꯥꯎꯈꯨꯝ ꯉꯥꯏꯅꯔꯝꯃꯤ꯫ ꯀꯕꯣꯛꯂꯩꯅ, "ꯍꯧꯖꯤꯛꯇꯤ ꯀꯔꯤꯁꯨ ꯇꯧꯔꯔꯣꯏꯗ, ꯅꯈꯣꯏ ꯃꯌꯥꯝꯁꯦ ꯉꯁꯤꯗꯒꯤꯗꯤ ꯍꯥꯟꯅꯒꯤ ꯃꯇꯧꯒꯨꯝ ꯏꯪꯅ ꯆꯤꯛꯅ ꯄꯥꯜꯂꯔꯅꯤꯌꯦ꯫" ꯋꯥꯍꯩ ꯑꯁꯤ ꯍꯥꯏꯔꯛꯄꯗ ꯈꯨꯟꯖꯥ ꯃꯈꯣꯏ ꯃꯌꯥꯝ ꯑꯗꯨꯗꯤ ꯍꯔꯥꯎꯕꯅ ꯂꯣꯏꯈ꯭ꯔꯦ꯫ ꯃꯌꯥꯝꯒꯤ ꯈꯣꯟꯖꯦꯜꯗ ꯏꯃꯥ ꯑꯃꯥꯏꯕꯤꯅ ꯌꯥꯏꯐꯔꯦ, ꯅꯨꯡꯉꯥꯏꯖꯔꯦ꯫ ꯀꯕꯣꯛꯂꯩꯅ, "ꯉꯁꯤꯗꯒꯤ ꯅꯨꯡꯉꯥꯏ ꯌꯥꯏꯕꯤ ꯃꯔꯥꯡ ꯀꯥꯏꯅ ꯄꯥꯜꯂꯨꯀꯣ꯫ ꯈꯨꯜ ꯑꯁꯤ ꯅꯈꯣꯏ ꯃꯌꯥꯝꯅ ꯋꯥꯖꯔꯛꯄꯗꯨ ꯉꯁꯤ ꯍꯥꯏꯕ ꯅꯨꯃꯤꯠꯁꯤꯗꯒꯤ ꯀꯥꯎꯕ ꯉꯝꯕ ꯑꯣꯏꯖꯔꯣ꯫" ꯑꯃꯥꯏꯕꯤ ꯀꯕꯣꯛꯂꯩꯅ ꯑꯁꯨꯝꯅ ꯍꯥꯏꯔꯛꯄꯗ ꯈꯨꯟꯖꯥ ꯃꯌꯥꯝꯗꯨ ꯅꯨꯡꯉꯥꯏꯕꯒꯤ ꯉꯝꯈꯩ ꯂꯩꯈꯤꯗ꯭ꯔꯦ꯫ ꯑꯃꯥꯏꯕꯤ ꯀꯕꯣꯛꯂꯩꯕꯨ ꯊꯥꯒꯠꯄ ꯐꯣꯡꯗꯣꯛꯅꯔꯝꯃꯤ꯫ ꯑꯃꯥꯏꯕꯤ ꯀꯕꯣꯛꯂꯩꯒꯤ ꯈꯨꯟꯖꯥ ꯃꯈꯣꯏꯅ ꯉꯝꯖꯕ ꯀꯔꯤ ꯀꯔꯤꯅꯣ ꯌꯥꯝꯅ ꯍꯥꯞꯄꯤꯗꯨꯅ ꯑꯃꯥꯏꯕꯤ ꯀꯕꯣꯛꯂꯩ ꯃꯌꯨꯝ ꯃꯀꯩ ꯄꯥꯡꯈꯤꯔꯝꯃꯤ꯫ ꯑꯁꯨꯝꯅ ꯈꯨꯜ ꯑꯗꯨ ꯅꯨꯡꯉꯥꯏ ꯌꯥꯏꯐꯅ ꯄꯥꯟꯈꯤꯔꯝꯃꯤ꯫ ꯋꯥꯔꯤ ꯑꯁꯤꯕꯨ ꯄꯥꯊꯣꯛꯆꯈꯤꯕꯗ ꯁꯣꯏꯈꯤ ꯂꯥꯟꯈꯤ ꯌꯥꯎꯔꯕꯁꯨ ꯃꯌꯥꯝꯅ ꯉꯥꯛꯄꯤꯒꯅꯤ꯫ ꯃꯌꯥꯝꯒꯤꯗꯃꯛ ꯂꯦꯞꯇꯅ ꯅꯨꯡꯉꯥꯏ ꯅꯨꯡꯉꯥꯏꯕ ꯃꯅꯤꯄꯨꯔꯤ ꯍꯣꯔꯔ ꯁ꯭ꯇꯣꯔꯤ ꯄꯨꯗꯨꯅ ꯂꯥꯛꯆꯒꯦ꯫